ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯑꯟꯖꯨ SH꯫ ꯀꯥꯂꯦꯟꯒꯤ ꯅꯨꯡꯁꯥ ꯌꯥꯛꯅ ꯁꯥꯕ ꯃꯇꯝꯅꯤ꯫ ꯃꯇꯝꯁꯤꯗ ꯊꯝꯕꯥꯜ ꯅꯨꯡꯁꯥꯒꯤ ꯃꯩꯁꯥ ꯈꯪꯗꯕ ꯃꯈꯩ ꯍꯤꯡꯈꯣꯜ ꯁꯨꯗꯨꯅ ꯂꯩꯔꯤ꯫ ꯌꯨꯝꯊꯪꯅꯕꯗꯒꯤ ꯑꯍꯜ ꯑꯃꯅ ꯊꯝꯕꯥꯜꯗ ꯌꯦꯡꯗꯨꯅ ꯂꯥꯎꯔꯛꯏ, "ꯍꯥꯏ ꯊꯝꯕꯥꯜ, ꯅꯪꯕꯨ ꯁꯤꯕ ꯇꯥꯔꯦꯅꯦꯍꯦ꯫ ꯅꯨꯡꯁꯥꯁꯦ ꯌꯥꯝ ꯁꯥꯏꯅꯦ꯫ ꯄꯨꯡꯁꯨ ꯐꯅ ꯃꯊꯦꯡꯂꯦ꯫ ꯆꯥꯛ ꯏꯁꯤꯡꯒ ꯆꯥꯔꯕ꯭ꯔꯣ ꯅꯪꯕꯣ?" ꯊꯝꯕꯥꯜꯗꯨ ꯁꯣꯔ ꯃꯄꯤ ꯑꯃ ꯐꯠ ꯍꯣꯟꯗꯣꯛꯑꯒ ꯃꯀꯣꯛꯇ ꯌꯦꯜꯂꯤꯕ ꯀꯣꯛꯁꯦꯠꯇꯨ ꯐꯠ ꯂꯧꯊꯣꯛꯑꯒ ꯃꯃꯥꯏꯗ ꯀꯥꯔꯤꯕ ꯍꯨꯃꯥꯡ ꯃꯔꯤꯛ ꯃꯔꯤꯛꯇꯨ ꯇꯞꯅ ꯇꯩꯊꯣꯛꯏ꯫ "ꯏꯗꯣꯝꯆꯥ, ꯆꯥꯗ꯭ꯔꯤꯌꯦ꯫ ꯑꯩꯁꯨ ꯅꯨꯡꯁꯥ ꯃꯔꯛꯁꯤꯗ ꯋꯥꯈ꯭ꯔꯕꯖꯥꯠꯅꯤ꯫ ꯎꯕ ꯈꯛꯇꯗ ꯅꯨꯡꯉꯥꯏꯇꯕ ꯄꯣꯛꯂꯤꯅꯤ ꯏꯗꯣꯝꯆꯥ ꯍꯣꯏꯗꯤ꯫ ꯑꯩꯗꯤ ꯀꯌꯥꯝ ꯋꯥꯔꯝꯒꯅꯤ, ꯋꯥꯈ꯭ꯔꯕꯖꯥꯠꯅꯤ꯫ ꯂꯋꯥꯏ ꯂꯨꯇꯣꯟꯁꯤꯗ ꯅꯨꯡꯁꯥꯅ ꯐꯨꯗꯕꯒꯤ ꯆꯩꯅꯥꯁꯤꯗꯤ ꯑꯃꯨꯛꯇꯣꯏꯕ ꯀꯣꯛꯀꯁꯦ ꯉꯥꯎꯕꯖꯥꯠꯅꯤ꯫" "ꯍꯣꯏꯅꯦ, ꯂꯣꯏꯁꯤꯜꯂꯣ, ꯂꯣꯏꯁꯤꯜꯂꯣ꯫ ꯆꯥꯛ ꯆꯥꯊꯣꯛꯅꯕ ꯇꯧꯔꯨꯔꯣ꯫ ꯄꯨꯡꯁꯦ ꯌꯥꯝ ꯊꯦꯡꯉꯦ꯫ ꯅꯈꯣꯏ ꯌꯥꯝꯅ ꯅꯍꯥ ꯑꯣꯏꯔꯤ꯫ ꯑꯗꯨꯅ ꯃꯇꯝ ꯁꯥꯡꯅ ꯄꯨꯟꯁꯤ ꯅꯨꯡꯁꯥꯡꯅ ꯅꯥꯗ ꯌꯦꯛꯇꯅ ꯍꯤꯡꯅꯕꯁꯨ ꯍꯣꯠꯅꯧꯀꯣ꯫" ꯋꯥꯍꯩ ꯈꯔꯗꯨ ꯍꯥꯏꯔꯝꯂꯒ ꯑꯍꯜꯗꯨ ꯏꯃꯨꯡꯗ ꯆꯪꯈꯤꯔꯝꯃꯤ꯫ ꯊꯝꯕꯥꯜ ꯋꯥꯔꯕ꯭ꯔꯥ ꯀꯩꯅꯣ ꯎꯔꯨꯝꯗ ꯆꯪꯁꯤꯜꯂꯛꯇꯨꯅ ꯉꯥꯏꯍꯥꯛ ꯐꯝꯂꯝꯃꯤ꯫ ꯃꯇꯣꯝꯇ ꯋꯥꯈꯜꯁꯨ ꯃꯌꯥꯝ ꯈꯜꯂꯤ꯫ "ꯀꯔꯤ ꯅꯨꯡꯒꯤ ꯌꯨꯝꯒ ꯄꯥꯜꯂꯨꯕꯅꯣꯗꯣ ꯍꯦꯛ ꯌꯧꯏ꯫ ꯃꯇꯥꯡ ꯃꯇꯝ ꯆꯥꯅ ꯄꯥꯜꯍꯧꯕꯁꯨ ꯅꯠꯇꯕ꯫ ꯊꯦꯡꯅ ꯄꯥꯜꯂꯦꯅ ꯏꯅꯥꯛ ꯀꯩꯔꯥꯛ ꯈꯨꯟꯕ ꯏꯃꯨꯡꯗꯁꯨ ꯍꯦꯛ ꯄꯥꯜꯍꯧꯗꯕ ꯑꯩꯅ ꯇꯧꯔꯤꯁꯦ꯫ ꯏꯁꯣꯔꯁꯤꯅ ꯑꯩꯕꯨ ꯑꯣꯠꯄ ꯄꯥꯝꯕꯁꯦ ꯄꯥꯝꯃꯤꯗ꯫ ꯏꯄꯨꯔꯣꯏꯕꯁꯨ ꯉꯟꯅ ꯂꯧꯁꯤꯟꯕꯤꯈꯤꯕ꯫ ꯏꯆꯥ ꯄꯤꯁꯛꯁꯤꯒ ꯑꯩꯅ ꯍꯤꯡꯗꯣꯏꯁꯦ ꯀꯃꯥꯏꯅꯅꯣ? ꯑꯩ ꯈꯟꯐꯝ ꯊꯣꯛꯇ꯭ꯔꯦ ꯀꯣꯛꯁꯦ꯫" ꯑꯁꯨꯝꯅ ꯊꯝꯕꯥꯜꯅ ꯂꯩꯔꯤꯉꯩ ꯃꯥꯡꯒꯣꯜꯗ ꯁꯨꯝꯗꯨꯅ ꯊꯝꯂꯤꯕ ꯃꯆꯥꯅꯨꯄꯥꯗꯣ ꯀꯧꯈꯠꯂꯛꯏ꯫ ꯃꯆꯥꯅꯨꯄꯥ ꯍꯦꯛ ꯀꯞꯄ ꯇꯥꯕꯒ ꯊꯝꯕꯥꯜꯗꯣ ꯀꯟꯅ ꯆꯦꯟꯁꯤꯜꯂꯛꯏ꯫ "ꯏꯃꯥꯒꯤ ꯏꯕꯨꯡꯉꯣ, ꯀꯩꯗꯧꯔꯦ? ꯏꯆꯥ ꯀꯩꯗꯧꯔꯒꯦ? ꯂꯥꯛꯑꯣ, ꯂꯥꯛꯑꯣ, ꯏꯃꯥ ꯂꯥꯛꯏꯁꯦ꯫" ꯑꯁꯤ ꯍꯥꯏꯗꯨꯅ ꯃꯆꯥꯅꯨꯄꯥꯗꯣ ꯐꯠ ꯄꯝꯈꯠꯂꯤ꯫ ꯑꯗꯨꯒ ꯃꯕꯨꯛ ꯄꯤꯊꯛꯄꯤ꯫ ꯌꯨꯝꯊꯪꯅꯕꯒꯤ ꯑꯍꯜ ꯏꯕꯦꯌꯥꯏꯃꯒ ꯃꯥꯒꯤ ꯃꯃꯧ ꯂꯩꯍꯥꯎꯒꯗꯨ ꯌꯥꯝ ꯀꯟꯅ ꯉꯥꯡꯈꯠꯅꯔꯛꯏ꯫ ꯂꯩꯍꯥꯎꯅ ꯃꯅꯦꯝꯕꯣꯛꯇ ꯁꯥꯎꯅ ꯉꯥꯡꯂꯝꯃꯤ꯫ "ꯏꯃꯥ, ꯅꯪꯅ ꯑꯩꯕꯨ ꯑꯄꯪꯕ ꯁꯦꯝꯗꯨꯅ ꯏꯃꯨꯡꯁꯤꯗ ꯁꯨꯝ ꯊꯝꯕ ꯅꯠꯇ꯭ꯔꯣ? ꯑꯩ ꯏꯄꯥꯝꯗ ꯍꯟꯖꯈ꯭ꯔꯒꯦ꯫ ꯅꯆꯥꯅꯨꯄꯥꯁꯤꯒ ꯅꯨꯡꯉꯥꯏꯅ ꯂꯩꯖꯧ꯫ ꯅꯆꯥꯅꯤꯅ ꯑꯀꯪꯕ ꯎꯄꯥꯜ ꯑꯃ ꯄꯣꯛꯁꯜꯂꯦ꯫ ꯄꯥꯝꯕꯤ ꯁꯟꯗꯣꯛꯄꯁꯨ ꯉꯝꯂꯣꯏꯗꯧꯕ꯫ ꯑꯩ ꯆꯠꯆꯈ꯭ꯔꯒꯦ꯫ ꯑꯗꯨꯒ ꯑꯩꯕꯨꯅ ꯗꯞ ꯇꯧꯁꯤꯟꯅꯔꯒ ꯑꯗꯨꯝ ꯊꯦꯝ ꯊꯦꯝꯗꯨꯅ ꯊꯝꯕ ꯅꯠꯇ꯭ꯔꯣ?" "ꯂꯩꯍꯥꯎ, ꯅꯪꯁꯦ ꯄꯪꯁꯨ ꯑꯣꯟꯊꯣꯛꯅ ꯄꯪꯈ꯭ꯔꯦꯗꯀꯣ꯫ ꯌꯦꯡꯉꯨ, ꯌꯦꯡꯉꯨ, ꯏꯃꯥꯅ ꯁꯤꯟꯕꯁꯦ ꯁꯣꯏꯕ꯭ꯔꯥ ꯌꯦꯡꯉꯣꯕ꯫ ꯉꯥꯏꯕꯩ ꯉꯥꯏꯕ, ꯃꯇꯝ ꯈꯤꯇꯪꯒ ꯉꯥꯏꯌꯨ, ꯀꯩꯗꯧꯔꯒꯦ ꯅꯪꯕꯣ? ꯃꯅꯥ ꯃꯅꯤ ꯅꯥꯏꯒꯅꯨ, ꯄꯪꯕꯁꯦ ꯀꯥꯟꯅꯗꯕꯅꯤ꯫" "ꯌꯥꯔꯦ, ꯑꯁꯤꯡꯕꯤ ꯏꯃꯥꯅ ꯑꯩꯕꯨ ꯇꯤꯀꯤ ꯄꯤꯖ ꯄꯤꯖ ꯊꯝꯗꯣꯏꯗꯣ ꯑꯩ ꯚꯥꯞ ꯂꯣꯏꯅ ꯇꯥꯏ꯫ ꯑꯩ ꯏꯄꯥꯝꯗ ꯍꯟꯖꯈ꯭ꯔꯒꯦ꯫ ꯑꯣꯏꯁꯨ ꯑꯣꯏꯔꯣꯏꯗꯧꯕꯗ ꯃꯤ ꯏꯆꯦ ꯊꯝꯕꯥꯜꯒꯤ ꯃꯆꯥꯁꯤꯕꯨ ꯅꯝꯗꯅ ꯃꯨꯜꯂꯒ ꯑꯩꯒꯤ ꯑꯣꯏꯍꯟꯅꯤ ꯍꯥꯏꯕ꯫ ꯍꯣꯏ, ꯐꯔꯦꯅꯦ, ꯑꯗꯨꯁꯨ ꯑꯩ ꯌꯥꯔꯒꯦꯕ꯫ ꯑꯗꯨꯒ ꯊꯕꯛ ꯑꯣꯏꯅꯗꯤ ꯁꯨꯄꯥꯡꯁꯨ ꯄꯥꯡꯊꯣꯔꯛꯇꯦ, ꯙꯞꯇ ꯁꯨꯝ ꯇꯧ ꯂꯩ꯫" ꯃꯃꯧ ꯅꯨꯄꯤꯅ ꯉꯥꯡꯕꯗꯨ ꯇꯥꯔꯒ ꯏꯕꯦꯌꯥꯏꯃꯗꯤ ꯌꯥꯝ ꯄꯥꯈꯠꯂꯝꯃꯤ꯫ ꯃꯤꯅ ꯇꯥꯈꯤꯕ ꯊꯣꯛꯑꯗꯤ ꯃꯥ ꯑꯐꯕ ꯑꯣꯏꯔꯔꯣꯏ ꯈꯟꯗꯨꯅ, "ꯍꯥꯏ, ꯂꯩꯍꯥꯎ, ꯅꯪꯅ ꯉꯥꯡꯉꯤꯗꯨ ꯀꯔꯤꯅꯣ? ꯍꯥ? ꯀꯔꯤꯅꯣꯕ? ꯅꯆꯤꯟ ꯅꯌꯥꯗꯣ ꯑꯗꯨꯛ ꯌꯥꯎꯔꯤꯗꯨ ꯀꯔꯤꯒꯤꯅꯣ ꯋꯥꯅꯤ ꯅꯪꯕꯣ? ꯑꯩꯅ ꯇꯧꯔꯛꯄꯗꯣ ꯌꯦꯡꯗꯤ ꯌꯦꯡꯉꯨ꯫ ꯑꯩꯅ ꯊꯝꯕꯥꯜꯗ ꯀꯧ ꯉꯥꯡꯗꯨꯅ ꯇꯧꯔꯛꯏꯁꯦ ꯅꯪ ꯈꯪꯗꯕ꯭ꯔꯣ ꯍꯥ? ꯈꯪꯗꯕ꯭ꯔꯕ? ꯑꯣꯟꯊꯣꯛꯅꯉꯥꯏ ꯉꯝꯈꯤꯗ꯭ꯔꯦ ꯅꯪꯁꯤꯗꯤ꯫ ꯀꯃꯥꯏ ꯇꯧꯕꯖꯥꯠꯅꯣ ꯈꯪꯗꯦ꯫ ꯑꯗꯨꯒꯤ ꯃꯑꯣꯡꯗꯨꯗꯤ ꯑꯩ ꯌꯥꯝ ꯁꯥꯎꯅꯤꯡꯉꯤꯀꯣ꯫" "ꯍꯣ, ꯉꯥꯏꯕ ꯉꯝꯖꯗ꯭ꯔꯦ꯫ ꯑꯩꯈꯣꯏꯗꯤ ꯍꯟꯖꯈ꯭ꯔꯒꯦ꯫ ꯑꯣꯏꯗꯧ ꯃꯥꯟꯁꯤꯜꯂꯛꯇ꯭ꯔꯦ꯫" "ꯍꯦꯔꯥ, ꯏꯕꯦꯌꯥꯏꯃ ꯑꯩꯅ ꯁꯤꯟꯕ ꯊꯕꯛꯄꯨ ꯃꯥꯏ ꯄꯥꯛꯇꯕ ꯑꯃꯨꯛ ꯐꯥꯎ ꯌꯥꯎꯈꯤꯗ꯭ꯔꯤꯀꯣ꯫ ꯀꯩꯝꯇ ꯋꯥꯔꯨꯅꯨ ꯏꯃꯧꯁꯤꯗꯤ꯫ ꯊꯝꯕꯥꯜꯒꯤ ꯃꯆꯥꯁꯦ ꯅꯪꯒꯤ ꯅꯆꯥꯅꯤ ꯍꯥꯏꯅ ꯄꯨꯛꯅꯤꯡꯗꯅꯦ ꯆꯦꯠꯅ ꯈꯟꯗꯨꯅ ꯂꯩꯌꯨꯀꯣ꯫" "ꯍꯣꯏ, ꯍꯣꯏ, ꯂꯩꯔꯒꯦꯀꯣ꯫ ꯑꯗꯨꯒ ꯀꯔꯤꯒꯨꯝꯕ ꯑꯩꯒꯤ ꯑꯁꯥꯁꯦ ꯍꯦꯛ ꯊꯨꯒꯥꯏꯔꯕ, ꯍꯅꯨꯕꯤ ꯅꯪ ꯑꯩꯕꯨ ꯐꯠꯇꯦꯗꯤ ꯍꯥꯏꯅꯨꯀꯣ꯫" ꯃꯃꯧ ꯅꯨꯄꯤꯒꯤ ꯑꯀꯟꯕ ꯋꯥꯍꯩꯗꯨꯗ ꯏꯕꯦꯌꯥꯏꯃ ꯁꯥꯎꯅꯤꯡꯕꯗꯤ ꯌꯥꯝ ꯄꯣꯛꯂꯝꯃꯤ, ꯑꯗꯨꯕꯨ ꯄꯨꯛꯅꯤꯡꯗ ꯐꯥꯖꯤꯟꯗꯨꯅ ꯅꯣꯛꯐꯦꯠ ꯇꯧꯔꯒ, "ꯏꯕꯦꯝꯃ, ꯅꯪꯅ ꯄꯉꯥꯡꯗ ꯉꯥꯡꯉꯤꯁꯦ ꯀꯔꯤꯅꯣ ꯃꯤ? ꯑꯩꯅ ꯁꯣꯏꯗꯅꯕ ꯁꯤꯜꯂꯅꯤꯗꯤ ꯁꯤꯜꯂꯅꯤꯗꯅ꯫ ꯇꯨꯃꯤꯟꯅ ꯂꯩꯔꯣꯀꯣ, ꯄꯦꯄꯥ ꯄꯦꯄꯥ ꯉꯥꯡꯉꯛꯑꯅꯨ꯫ ꯅꯤꯡꯊꯧꯒꯤ ꯃꯅꯥ ꯐꯛꯂꯥꯡꯗ ꯊꯦꯠꯂꯦꯗꯣ ꯀꯥꯎꯅꯨꯀꯣ꯫ ꯆꯨꯗꯠꯅꯕꯤꯁꯤꯒꯤ ꯀꯅꯥ ꯂꯩꯗꯅ ꯑꯩꯈꯣꯏꯅ ꯀꯤꯗꯣꯏꯅꯣ? ꯀꯤꯒꯟꯈ꯭ꯔꯦꯍꯦ ꯏꯃꯥ ꯅꯪꯁꯦ꯫" "ꯍꯥꯏ, ꯌꯥꯔꯦ, ꯌꯥꯔꯦ, ꯋꯥ ꯃꯈꯥ ꯇꯥꯔꯅꯨ꯫ ꯅꯪ ꯇꯧꯗꯣ ꯅꯊꯧꯗꯣ ꯇꯧꯔꯨꯔꯣ꯫ ꯋꯥ ꯌꯥꯝꯅ ꯉꯥꯡꯕꯁꯦ ꯀꯥꯟꯅꯗꯕ ꯂꯩꯕꯅꯤ꯫" ꯃꯅꯦꯝꯕꯣꯛꯀꯤ ꯋꯥꯍꯩ ꯈꯔꯗꯨꯗ ꯂꯩꯍꯥꯎ ꯒ꯭ꯌꯥꯟ ꯇꯥꯔꯕ ꯀꯩꯅꯣ, ꯃꯥꯒꯤ ꯀꯥꯗ ꯐꯠ ꯆꯪꯈꯤ꯫ ꯅꯥꯀꯜ ꯑꯃꯔꯣꯝꯗꯅ ꯊꯝꯕꯥꯜ ꯃꯆꯥꯕꯨ ꯃꯇꯝꯕꯥꯛꯇ ꯁꯨꯝꯗꯨꯅ ꯇꯨꯝꯍꯜꯂꯝꯃꯤ꯫ ꯋꯥꯕ ꯍꯦꯟꯕꯅꯔ ꯀꯔꯤꯅꯣ, ꯃꯇꯣꯝꯇ ꯆꯣꯔꯣꯜ ꯄꯔꯣꯜ ꯉꯥꯡꯂꯤ꯫ "ꯀꯩꯅꯣ ꯑꯩꯅ ꯍꯧꯖꯤꯛ ꯇꯧꯗꯣꯏꯁꯦ? ꯑꯩꯒꯤ ꯍꯤꯡꯕꯒꯤ ꯂꯝꯕꯤꯁꯦ ꯁꯨꯡꯎ ꯎꯁꯤꯜꯂꯛꯇ꯭ꯔꯦ꯫ ꯏꯆꯥ ꯄꯤꯁꯛꯁꯦ ꯆꯥꯎꯗ꯭ꯔꯤꯉꯩ ꯊꯝꯕꯥꯜ ꯑꯩꯒꯤ ꯄꯨꯟꯁꯤ ꯂꯣꯏꯈꯤꯕ ꯊꯣꯛꯂꯒꯅ ꯀꯝꯗꯧꯕ? ꯑꯁ, ꯀꯩꯅꯣ ꯀꯣꯛꯁꯤꯅ ꯍꯥꯏꯐꯝ ꯈꯪꯗ ꯉꯥꯎꯔꯛꯏꯕꯁꯤꯕꯣ?" ꯃꯥꯡꯒꯣꯟꯗ ꯐꯝꯂꯝꯕꯗꯒꯤ ꯊꯝꯕꯥꯜꯗꯨ ꯏꯃꯨꯡꯗ ꯐꯠ ꯆꯪꯈꯤ꯫ ꯉꯥꯏꯍꯥꯛ ꯂꯩꯕꯒ ꯌꯨꯝꯊꯪꯅꯕꯒꯤ ꯑꯍꯜ ꯏꯕꯦꯌꯥꯏꯃꯗꯨ ꯑꯃꯨꯛ ꯂꯥꯛꯏ꯫ ꯃꯥꯡꯒꯣꯟꯗ ꯂꯦꯞꯇꯨꯅ ꯊꯝꯕꯥꯜꯕꯨ ꯀꯧꯔꯤ꯫ "ꯍꯥꯏ ꯊꯝꯕꯥꯜ! ꯊꯝꯕꯥꯜ! ꯊꯝꯕꯥꯜ, ꯅꯪꯕꯨ ꯇꯥꯗ꯭ꯔꯕ꯭ꯔꯣ ꯑꯩꯅ ꯀꯧꯔꯤꯕꯁꯤꯕꯣ?" ꯊꯝꯕꯥꯜꯗꯨ ꯃꯆꯥꯕꯨ ꯐꯃꯨꯡꯗ ꯏꯔꯦꯟꯖꯅ ꯁꯨꯝꯗꯨꯅ ꯇꯨꯝꯍꯜꯂꯝꯂꯕ ꯃꯇꯨꯡꯗ ꯃꯄꯥꯟꯗ ꯊꯣꯛꯂꯛꯇꯨꯅ ꯏꯕꯦꯌꯥꯏꯗ ꯌꯦꯡꯉꯒ, "ꯏꯗꯣꯝꯆꯥ, ꯀꯔꯤ ꯍꯥꯏꯒꯦ?" "ꯍꯥꯏ, ꯁꯦ, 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 ꯐꯤꯁꯤꯗ ꯀꯤꯗꯨꯅ ꯄꯨꯔꯛꯏꯁꯦ ꯆꯦꯡꯅꯤ꯫ ꯁꯤꯅꯅꯦ, ꯊꯣꯡꯉꯒ ꯆꯥꯔꯣ꯫ ꯄꯨꯡꯁꯦ ꯑꯥ ꯌꯧꯈ꯭ꯔꯕꯅꯤ꯫ ꯅꯆꯥꯁꯨ ꯆꯦꯜꯂꯤ, ꯅꯪꯕꯨ ꯃꯇꯝ ꯈꯔ ꯈꯔ ꯆꯥꯅ ꯆꯥꯕ ꯇꯝꯃꯨꯅꯦ꯫ ꯅꯪꯒꯤ ꯂꯩꯇ꯭ꯔꯁꯨ ꯑꯩꯈꯣꯏꯗ ꯑꯗꯨꯝ ꯍꯪꯉꯨꯅꯦ꯫ ꯀꯩꯝꯇ ꯀꯣꯏꯅꯨꯅꯦ ꯅꯪꯕꯣ꯫ ꯏꯗꯣꯝꯆꯥꯅꯗꯤ ꯅꯪꯕꯨ ꯌꯥꯝ ꯅꯨꯡꯁꯤꯅꯦ꯫ ꯐꯔꯦ, ꯐꯔꯦ, ꯑꯩ ꯆꯠꯂꯦ꯫ ꯆꯥꯛ ꯊꯣꯡꯉꯒ ꯆꯥꯊꯣꯛꯎꯀꯣ꯫" ꯊꯝꯕꯥꯜꯗꯣ ꯍꯣꯏꯅꯤ ꯃꯥꯏꯅꯤꯁꯨ ꯍꯥꯏꯗ ꯇꯨꯃꯤꯟ ꯂꯦꯞꯇꯨꯅ ꯂꯩ꯫ ꯏꯕꯦꯌꯥꯏꯅ ꯍꯧꯖꯤꯛ ꯇꯧꯔꯤꯕ ꯃꯑꯣꯡꯁꯤ ꯎꯔꯒ ꯍꯧꯈꯤꯕ ꯆꯍꯤ ꯈꯔꯒꯤ ꯃꯃꯥꯡ ꯃꯅꯦꯝꯕꯣꯛ ꯂꯩꯔꯤꯉꯩꯒꯤ ꯊꯧꯗꯣꯛ ꯑꯃ ꯅꯤꯡꯁꯤꯡꯉꯛꯏ꯫ ꯏꯕꯦꯌꯥꯏꯃꯒꯤ ꯃꯅꯦꯝꯕꯣꯛꯇꯨ ꯆꯥꯎꯕꯤ ꯀꯧꯏ꯫ ꯅꯣꯡꯃ ꯑꯊꯦꯡꯕ ꯑꯍꯤꯡ ꯑꯃꯅꯤ, ꯅꯣꯡꯁꯨ ꯀꯟꯅ ꯆꯨꯕ ꯑꯍꯤꯡꯁꯤꯗ ꯏꯕꯦꯌꯥꯏꯃꯒꯤ ꯊꯣꯡ ꯊꯤꯟꯗꯨꯅ ꯊꯝꯕꯥꯜꯒ ꯆꯥꯎꯕꯤꯒꯅ ꯏꯕꯦꯌꯥꯏꯃꯕꯨ ꯍꯧꯗꯣꯛꯂꯝꯃꯤ꯫ "ꯍꯥꯏ, ꯏꯕꯦꯌꯥꯏ, ꯏꯕꯦꯌꯥꯏ, ꯅꯪꯕꯨ ꯇꯥꯕ꯭ꯔꯥ ꯋꯥꯅꯤ? ꯊꯣꯡꯁꯦ ꯑꯝꯇ ꯍꯥꯡꯉꯨꯅꯦ꯫" ꯊꯝꯕꯥꯜꯅ, "ꯏꯃꯥ, ꯆꯠꯂꯁꯤ ꯂꯥꯛꯑꯣ꯫ ꯃꯤ ꯅꯨꯡꯉꯥꯏꯅ ꯇꯨꯝꯂꯤꯕ ꯃꯥꯜꯂꯤ, ꯍꯧꯗꯣꯛꯂꯔꯣꯏꯁꯤ꯫" "ꯏꯕꯦꯝꯃ, ꯉꯥꯏꯈꯣꯅꯦ꯫ ꯃꯣꯏ ꯅꯠꯇꯅ ꯑꯩꯈꯣꯏꯒꯤ ꯑꯅꯛꯄꯗ ꯀꯅꯥꯁꯨ ꯂꯩꯇꯦꯅꯦ꯫ ꯑꯗꯨꯅ ꯑꯩꯈꯣꯏꯗꯤ ꯃꯣꯏꯗ ꯍꯪꯗ꯭ꯔꯗꯤ ꯀꯅꯥꯗ ꯍꯪꯅꯤ? ꯁꯦ, ꯁꯦ, ꯏꯀꯥꯏꯒꯅꯨ꯫ ꯏꯃꯥ ꯑꯗꯨꯝ ꯍꯪꯒꯦ꯫ ꯑꯩꯒꯤ ꯏꯆꯥ ꯅꯨꯄꯥꯁꯦ ꯌꯥꯝ ꯐꯠꯇꯕ ꯅꯨꯄꯥꯅꯤ꯫ ꯃꯇꯨꯁꯤꯐꯥꯎ ꯃꯕꯨꯛ ꯊꯟꯅ ꯆꯥꯛ ꯄꯤꯖꯕ ꯉꯝꯗꯕ꯫" ꯑꯁꯨꯝꯅ ꯃꯅꯤ ꯃꯃꯧ ꯋꯥꯔꯤ ꯁꯥꯔꯤꯉꯩ ꯏꯕꯦꯌꯥꯏꯃ ꯊꯣꯡꯗꯨ ꯐꯠ ꯍꯥꯡꯗꯣꯔꯛꯏ꯫ ꯅꯣꯡꯅ ꯄꯨꯡꯆꯣꯠ ꯆꯣꯠꯂꯕ ꯐꯤꯔꯣꯜꯗꯨꯒ ꯃꯥꯡꯒꯣꯟꯗ ꯀꯥꯈꯠꯇꯨꯅ ꯆꯥꯎꯕꯤꯒꯤ ꯃꯃꯧꯒ ꯆꯥꯎꯕꯤꯒ ꯂꯦꯞꯄꯝꯕꯗꯨ ꯎꯕꯗ, ꯑꯊꯦꯡꯕ ꯑꯍꯤꯡꯅꯤꯀꯣ ꯍꯥꯏꯕꯒꯤ ꯃꯤꯅꯨꯡꯁꯤ ꯄꯣꯛꯀꯗ꯭ꯔꯥ ꯍꯥꯏꯔꯒ, ꯑꯗꯨꯒꯤ ꯑꯣꯟꯅ ꯇꯩꯅꯕꯗ ꯆꯥꯎꯕꯤꯗ ꯌꯦꯡꯉꯒ, "ꯑꯦ, ꯀꯔꯤꯅꯣ ꯇꯧꯔꯛꯏꯁꯤꯗꯤ? ꯏꯆꯦ ꯆꯥꯎꯕꯤ, ꯅꯈꯣꯏ ꯑꯅꯤꯕꯨ ꯉꯥꯎꯔꯕꯣ? ꯑꯊꯦꯡꯕ ꯑꯍꯤꯡꯁꯤꯗ ꯑꯆꯣꯠꯄ ꯐꯤꯔꯣꯜꯗꯨꯒ ꯃꯤꯒꯤ ꯃꯥꯡꯒꯣꯟꯗ ꯀꯥꯈꯠꯂꯛꯑꯒ ꯊꯣꯡ ꯊꯤꯜꯂꯔꯤꯁꯤꯕꯣ? ꯀꯩꯅꯣ ꯁꯠ ꯁꯠ ꯍꯥꯏꯌꯨ ꯍꯥꯏꯅꯤꯡꯕꯗꯣ? ꯑꯩꯅꯦ ꯍꯛꯆꯥꯡꯒ ꯉꯝꯕ ꯅꯠꯇꯦ꯫ ꯅꯨꯡꯉꯥꯏꯅ ꯇꯨꯝꯃꯤꯀꯥꯟꯁꯤꯗ ꯑꯣꯟꯊꯣꯛꯅ ꯊꯧ ꯂꯩꯇꯦꯍꯦ ꯑꯁꯦꯡꯕ꯫ ꯅꯨꯡꯉꯥꯏꯅ ꯇꯨꯝꯃꯒ ꯂꯩꯒꯦꯗꯤ ꯂꯩꯇꯦ꯫" ꯏꯕꯦ ꯌꯥꯏꯃꯒꯤ ꯋꯥꯍꯩꯗ ꯃꯅꯤ ꯃꯃꯧ ꯀꯔꯤꯒꯤ ꯏꯀꯥꯏꯔꯣꯏ, ꯌꯥꯝ ꯏꯀꯥꯏꯕꯗꯤ ꯄꯣꯛꯏ꯫ ꯑꯗꯨꯕꯨ ꯏꯀꯥꯏꯕ ꯄꯨꯝꯕ ꯂꯣꯠꯁꯤꯟꯗꯨꯅ, "ꯏꯕꯦ ꯌꯥꯏ, ꯏꯆꯦ ꯋꯥ ꯑꯃꯈꯛꯇ ꯍꯥꯏꯒꯦꯅꯦ ꯅꯪꯕꯣ꯫" "ꯑꯁ, ꯀꯣꯊꯗꯨꯅ ꯂꯩꯔꯅꯨꯅꯦ, ꯁꯠ ꯁꯠ ꯍꯥꯏꯌꯨ ꯍꯥꯏꯅꯤꯡꯉꯤꯗꯣ꯫ ꯄꯨꯡꯁꯦ ꯌꯥꯝ ꯊꯦꯡꯉꯦ ꯍꯥꯏꯕꯅꯦ ꯑꯩꯅ ꯍꯥꯏꯁꯦ꯫" ꯏꯕꯦ ꯌꯥꯏꯒꯤ ꯃꯇꯧꯗꯨ ꯊꯝꯕꯥꯜꯗꯣ ꯃꯅꯦꯝꯒꯤ ꯈꯨꯠꯇ ꯀꯟꯅ ꯄꯥꯏꯁꯤꯟꯗꯨꯅ ꯍꯥꯏꯔꯨꯔꯅꯨ ꯍꯥꯏꯕꯒꯤ ꯃꯑꯣꯡ ꯇꯧꯔꯛꯏ꯫ ꯑꯗꯨꯕꯨ ꯆꯥꯎꯕꯤꯅ ꯍꯥꯏꯗꯕ ꯌꯥꯗꯦ ꯈꯟꯗꯨꯅ ꯏꯕꯦ ꯌꯥꯏꯗ ꯌꯦꯡꯉꯒ, "ꯏꯕꯦ ꯌꯥꯏ, ꯏꯆꯦ ꯋꯥ ꯍꯥꯏꯒꯦ꯫ ꯉꯁꯥꯏꯗꯒꯤ ꯏꯆꯥ ꯅꯨꯄꯥꯗꯣ ꯊꯕꯛ ꯍꯜꯂꯛꯄ ꯉꯥꯏꯕꯅꯤ꯫ ꯃꯥꯅ ꯆꯦꯡ ꯆꯥꯛ ꯂꯣꯏꯅ ꯋꯥꯠꯂꯛꯀꯅꯦꯅ꯫ ꯑꯗꯨꯒꯗꯤ ꯉꯁꯤꯗꯤ ꯄꯩꯁꯥ ꯑꯃꯠꯇ ꯐꯪꯉꯛꯇ꯭ꯔꯦꯅ ꯏꯀꯣꯝ ꯍꯦꯛ ꯀꯣꯝꯒꯩ ꯂꯥꯛꯑꯒ ꯇꯨꯝꯗꯨꯅ ꯂꯩꯊꯣꯛꯈ꯭ꯔꯦ꯫ ꯑꯗꯨꯕꯨ ꯑꯩꯒꯤ ꯏꯃꯧꯁꯦ ꯊꯥꯁꯨ ꯂꯦꯞꯄꯕꯅꯤ꯫ ꯑꯗꯨꯅ ꯀꯔꯤꯃꯠꯇ ꯄꯤꯖꯗꯅ ꯑꯍꯤꯡ ꯑꯁꯨꯛ ꯁꯥꯡꯕꯁꯤ ꯀꯔꯝꯅ ꯂꯦꯜꯍꯟꯒꯅꯤ? ꯆꯦꯡ ꯈꯖꯤꯛꯇ ꯄꯤꯌꯨꯕ ꯏꯅꯥꯎ꯫ ꯏꯅꯥꯎꯒꯤ ꯇꯧꯕꯤꯃꯜ ꯅꯆꯦꯅ ꯁꯨꯡꯀꯥꯎ ꯀꯥꯎꯖꯔꯣꯏ꯫" "ꯍꯦꯔꯥ ꯏꯆꯦ, ꯑꯍꯤꯡ ꯅꯣꯡꯌꯥꯏꯁꯤꯗ ꯏꯆꯦꯅ ꯈꯟꯕꯤꯔꯤꯕ ꯋꯥꯈꯜꯁꯤꯕꯨ ꯀꯔꯤꯅꯣ? ꯑꯗꯨꯁꯨ ꯁꯒꯣꯜꯁꯦꯟ ꯅꯨꯃꯤꯠ ꯑꯣꯏꯔꯤꯕ꯫ ꯃꯗꯨ ꯀꯌꯥ ꯅꯨꯡꯉꯥꯏꯗꯧ ꯃꯥꯟꯗ꯭ꯔꯦ꯫ ꯑꯗꯨꯒꯤ ꯑꯣꯏꯔꯒꯗꯤ ꯏꯆꯦ, ꯑꯩ ꯊꯣꯡꯁꯦ ꯂꯣꯟꯁꯤꯜꯂꯒꯦ꯫ ꯅꯣꯏ ꯍꯟꯈ꯭ꯔꯣ꯫ ꯉꯁꯤꯗꯤ ꯀꯌꯥ ꯅꯨꯡꯉꯥꯏꯗꯧ ꯃꯥꯟꯗ꯭ꯔꯦ꯫ ꯍꯌꯦꯡ ꯑꯌꯨꯛꯇ ꯂꯥꯛꯑꯗꯤ ꯈꯟꯅꯁꯤ꯫" ꯑꯁꯤ ꯍꯥꯏꯗꯨꯅ ꯊꯣꯡꯗꯨ ꯒꯝ ꯂꯣꯟꯁꯤꯟꯈꯤ꯫ ꯏꯕꯦꯌꯥꯏꯒꯤ ꯃꯇꯧꯗꯨꯗ ꯃꯅꯤ ꯃꯃꯧꯗꯨ ꯐꯠ ꯐꯠ ꯌꯦꯡꯂꯤ꯫ ꯊꯝꯕꯥꯜꯗꯤ ꯏꯉꯛ ꯉꯛꯏ, ꯑꯗꯨꯛ ꯃꯤꯅꯨꯡꯁꯤ ꯈꯪꯗꯕ ꯃꯇꯧ ꯎꯕꯗ꯫ "ꯏꯕꯦꯝꯃ, ꯂꯥꯛꯑꯣ ꯍꯜꯂꯁꯤ꯫ ꯅꯪꯁꯨ ꯅꯔꯥꯏꯕꯛ ꯊꯤꯔꯤꯗꯣ ꯑꯩꯒꯤ ꯂꯥꯏꯔꯕ ꯏꯃꯨꯡꯁꯤꯗ ꯆꯪꯂꯛꯄꯗꯒꯤ꯫ ꯅꯄꯥꯝꯗ ꯂꯩꯔꯤꯉꯩꯗꯗꯤ ꯆꯥꯅꯤꯡꯕꯗ ꯆꯥ, ꯁꯦꯠꯅꯤꯡꯕꯗ ꯁꯦꯠ, ꯅꯅꯤꯡ ꯅꯈꯥ ꯇꯝꯅ ꯅꯨꯡꯉꯥꯏꯅ ꯍꯧꯖꯔꯛꯄꯅꯤꯀꯣ꯫" ꯑꯁꯨꯝꯅ ꯏꯕꯦꯌꯥꯏꯅ ꯌꯥꯝ ꯐꯠꯇꯅ ꯇꯧꯈꯤꯕ ꯃꯌꯥꯝꯗꯨꯒ ꯍꯧꯖꯤꯛꯇ ꯅꯨꯡꯁꯤꯕ ꯁꯥꯗꯨꯅ ꯇꯧꯔꯛꯏꯕꯁꯤꯒ ꯌꯥꯝ ꯈꯦꯠꯅꯕꯁꯤ ꯎꯕꯗ ꯊꯝꯕꯥꯜꯗꯨ ꯀꯔꯤꯅꯣ ꯍꯥꯏꯐꯝ ꯈꯪꯗ ꯆꯃꯝꯅꯕ ꯄꯣꯛꯂꯦ꯫ ꯆꯥꯛ ꯌꯥꯝ ꯂꯥꯝꯈꯠꯂꯛꯏ꯫ ꯏꯕꯦꯌꯥꯏꯅ ꯄꯤꯔꯝꯂꯤꯕ ꯆꯦꯡꯗꯨ ꯆꯥꯛꯁꯪꯗ ꯄꯨꯁꯤꯟꯗꯨꯅ ꯊꯝꯂꯝꯂꯕ ꯃꯇꯨꯡꯗ ꯃꯥ ꯏꯔꯨꯖꯊꯣꯛꯇꯨꯅ ꯆꯥꯛ ꯊꯣꯡꯅꯕ ꯁꯦꯝ ꯁꯥꯈ꯭ꯔꯦ꯫ ꯁꯣꯝꯗꯅ ꯊꯝꯕꯥꯜꯒꯤ ꯃꯄꯥ ꯇꯣꯝꯄꯣꯛꯇꯨ ꯃꯆꯥꯅꯨꯄꯥ ꯑꯍꯟꯕꯨ ꯃꯥꯒꯤ ꯀꯥꯗ ꯀꯧꯁꯤꯟꯗꯨꯅ ꯋꯥ ꯈꯔ ꯍꯥꯏꯔꯝꯃꯤ꯫ "ꯍꯥꯏ ꯑꯆꯧꯕ, ꯅꯆꯟꯅꯨꯄꯤꯗꯣ ꯏꯄꯥꯒꯤ ꯃꯪꯗ ꯌꯥꯝ ꯎꯏꯅꯦ꯫ ꯃꯥꯕꯨ ꯀꯔꯝ ꯂꯦꯜꯂꯤꯕꯖꯥꯠꯅꯣ? ꯃꯇꯣꯝꯇ ꯌꯨꯝꯗꯨꯗ ꯃꯆꯥ ꯄꯤꯁꯛꯇꯨꯒ ꯂꯩꯕꯗꯨ ꯅꯈꯣꯏ ꯌꯦꯡꯕ ꯉꯝꯂꯤꯕ꯭ꯔꯥ? ꯅꯨꯡꯉꯥꯏꯔꯤꯕ꯭ꯔꯕ?" "ꯑꯁ, ꯕꯕꯥ, ꯊꯣꯏꯅ ꯍꯦꯟꯅ ꯈꯟꯖꯤꯜꯂꯨꯅꯨ꯫ ꯅꯨꯡꯉꯥꯏꯅ ꯂꯩꯊꯣꯛꯎ꯫ ꯍꯥꯏꯕ ꯏꯟꯗꯕ ꯃꯥꯗꯤ ꯑꯗꯨꯝ ꯋꯥꯖꯁꯅꯨ꯫ ꯂꯣꯏꯕ ꯅꯥꯏꯗꯕ ꯑꯋꯥꯕꯅꯦ ꯃꯉꯣꯟꯗ ꯇꯥꯗꯣꯏꯁꯦ꯫ ꯕꯕꯥꯁꯨ ꯑꯃꯨꯛꯇ ꯈꯟꯗꯨꯅ ꯌꯦꯡꯕꯤꯌꯨꯅꯦ꯫ ꯑꯩꯈꯣꯏ ꯀꯅꯥꯁꯨ ꯂꯩꯇꯗꯧꯅ ꯃꯥꯅ ꯌꯨꯝꯗꯨꯗ ꯃꯇꯣꯝꯇ ꯂꯩꯔꯤꯗꯣ ꯑꯩꯈꯣꯏ ꯅꯨꯡꯉꯥꯏꯔꯝꯒꯗ꯭ꯔꯕ? ꯃꯥꯒꯤꯗꯣ ꯑꯩꯈꯣꯏ ꯌꯣꯟꯕ ꯅꯠꯇ꯭ꯔꯣ? ꯑꯩꯈꯣꯏ ꯌꯣꯟꯕ ꯃꯥꯗꯤ ꯃꯇꯣꯝꯇ ꯑꯗꯨꯝ ꯂꯩꯖꯁꯅꯨ, ꯋꯥꯖꯁꯅꯨ꯫ ꯃꯥ ꯌꯥꯝ ꯐꯠꯃꯟꯗꯦ꯫ ꯃꯥꯒꯤ ꯋꯥꯁꯦ ꯑꯩꯉꯣꯟꯗ ꯑꯅꯤꯔꯛ ꯁꯨꯅ ꯄꯟꯕꯤꯔꯅꯨ ꯕꯕꯥ꯫" ꯑꯁꯤ ꯍꯥꯏꯔꯝꯂꯒ ꯃꯆꯥꯅꯨꯄꯥ ꯑꯆꯧꯕꯗꯣ ꯃꯥꯒꯤ ꯀꯥꯗꯒꯤ ꯊꯣꯛꯈꯤ꯫ ꯇꯣꯝꯄꯣꯛꯇꯨ ꯃꯆꯥꯅꯨꯄꯤ ꯊꯝꯕꯥꯜꯒꯤ ꯈꯟꯕꯗ ꯃꯥ ꯇꯨꯝꯐꯝ ꯆꯥꯐꯝ ꯈꯪꯗ꯭ꯔꯦ꯫ "ꯏꯄꯥꯒꯤ ꯏꯕꯦꯝꯃ, ꯅꯪꯒꯤ ꯅꯔꯥꯏꯕꯛꯁꯦ ꯑꯣꯟꯊꯣꯛꯅꯁꯨ ꯊꯤꯗ꯫ ꯅꯪꯅ ꯂꯥꯏ ꯑꯣꯏꯈ꯭ꯔꯕ ꯅꯃꯥꯒ ꯑꯩꯒꯗ ꯋꯥꯔꯧꯔꯝꯒꯅꯤ꯫ ꯅꯪꯒꯤꯗꯃꯛ ꯑꯩꯈꯣꯏꯅ ꯀꯔꯤꯁꯨ ꯇꯧꯔꯛꯇꯦ ꯍꯥꯏꯅ꯫" ꯑꯁꯤ ꯍꯥꯏꯗꯨꯅ ꯇꯣꯝꯄꯣꯛꯇꯨ ꯀꯞꯂꯝꯃꯤ꯫ ꯅꯥꯀꯜ ꯑꯃꯔꯣꯝꯗꯅ ꯏꯕꯦꯌꯥꯏꯃꯒꯤ ꯃꯅꯤ ꯃꯃꯧꯗꯨ ꯍꯔꯥꯎꯕꯅ ꯂꯣꯏꯔꯝꯃꯤ꯫ ꯊꯝꯕꯥꯜꯒꯤ ꯃꯆꯥꯗꯨ ꯃꯈꯣꯏꯒꯤ ꯁꯣꯏꯗꯅ ꯑꯣꯏꯕ ꯐꯪꯂꯅꯤ ꯈꯜꯂꯨꯕꯗ꯫ ꯂꯩꯍꯥꯎꯅ, "ꯑꯗꯣ ꯏꯃꯥ, ꯑꯉꯥꯡꯁꯦ ꯑꯩꯈꯣꯏꯒꯤ ꯑꯣꯏꯗꯧ ꯂꯩꯔꯕꯅꯤꯅ ꯑꯩꯗꯤ ꯍꯧꯖꯤꯛꯃꯛ ꯄꯔꯞ ꯄꯔꯞ ꯄꯥꯝꯃꯤ꯫ ꯃꯥꯒꯤ ꯊꯝꯕꯥꯜ ꯍꯥꯏꯕꯤꯁꯤꯒꯤ ꯃꯅꯥꯛꯇ ꯑꯉꯥꯡꯁꯦ ꯁꯨꯝ ꯂꯩꯔꯕꯗꯤ ꯃꯃꯣꯠ ꯏꯇꯩ ꯇꯩꯔꯒ ꯑꯗꯨꯝ ꯂꯩꯔꯅꯤ꯫" "ꯍꯩꯃꯥ, ꯏꯅꯦꯝꯒꯤ ꯂꯩꯍꯥꯎ ꯅꯪꯁꯤꯗꯤ ꯀꯔꯝ ꯉꯥꯡꯅꯅꯤ? ꯑꯩꯈꯣꯏꯒꯤ ꯑꯣꯏꯗꯧ ꯂꯩꯔꯕꯅꯤꯅꯦ꯫ ꯑꯣꯟꯊꯣꯛꯅ ꯉꯥꯏ ꯉꯝꯗꯦꯍꯦ ꯁꯩꯇ, ꯅꯪꯁꯤꯗꯤꯕ ꯄꯛꯃꯟ ꯂꯥꯡꯃꯟꯈ꯭ꯔꯦꯕ꯫" "ꯏꯃꯥ, ꯑꯉꯥꯡꯁꯦ ꯑꯩꯒꯤ ꯋꯥꯈꯜꯗ ꯑꯩꯒꯤ ꯍꯦꯛ ꯄꯣꯛꯆꯕ ꯏꯆꯥꯅꯦꯅ ꯈꯜꯂꯤꯅꯤ꯫ ꯑꯗꯨꯅ ꯑꯩꯗꯤ ꯑꯉꯥꯡꯁꯦ ꯌꯥꯝ ꯅꯨꯡꯁꯤꯕ꯫ ꯑꯗꯨꯅ ꯍꯧꯖꯤꯛꯃꯛ ꯈꯨꯗꯛꯇ ꯊꯝꯕ ꯄꯥꯝꯃꯤ꯫ ꯀꯩꯗꯧꯔꯨꯅꯦ ꯃꯇꯝ ꯃꯥꯡꯍꯜꯂꯨꯗꯅ?" ꯃꯈꯣꯏ ꯑꯅꯤꯅ ꯉꯁꯥꯏꯗꯒꯤ ꯉꯥꯡꯅꯔꯤꯗꯣ ꯏꯕꯦꯌꯥꯏꯒꯤ ꯃꯆꯥꯅꯨꯄꯥ ꯂꯩꯍꯥꯎꯒꯤꯅ ꯃꯄꯨꯔꯣꯏꯕ ꯌꯥꯏꯃꯅ ꯂꯣꯏꯅ ꯇꯥꯔꯝꯃꯤ꯫ ꯃꯈꯣꯏꯅ ꯉꯥꯡꯅꯕꯗꯨ ꯇꯥꯕ ꯌꯥꯁꯤꯜꯂꯛꯇ꯭ꯔꯗꯨꯅ, "ꯏꯃꯥꯒ ꯂꯩꯍꯥꯎꯒꯅ ꯈꯟꯕꯤꯔꯤꯕꯁꯤꯕꯨ ꯀꯔꯤꯅꯣ? ꯅꯈꯣꯏꯅ ꯉꯥꯡꯅꯔꯤꯕ ꯃꯌꯥꯝꯗꯣ ꯀꯔꯤꯅꯣꯕ? ꯇꯥꯕ ꯁꯨꯡꯌꯥ ꯌꯥꯗ꯭ꯔꯦ꯫ ꯃꯤꯒꯤ ꯃꯆꯥꯁꯤꯕꯨ ꯀꯃꯥꯏꯅ ꯑꯩꯈꯣꯏꯅ ꯂꯧꯗꯣꯏꯅꯣꯕ? ꯏꯇꯩꯃꯅ ꯃꯆꯥꯁꯤ ꯅꯨꯃꯤꯠ ꯊꯥ ꯌꯦꯡꯗꯧꯅ ꯌꯦꯡꯖꯔꯤꯅꯤ꯫ ꯃꯤ ꯁꯤꯕ ꯌꯥꯕ ꯋꯥꯗꯣ ꯉꯥꯡꯒꯅꯨꯀꯣ ꯏꯃꯥ꯫ ꯍꯅꯨꯊꯪꯗ ꯆꯣꯞꯆꯖꯅꯤ꯫ ꯅꯣꯏ ꯑꯣꯏꯔꯣꯏ ꯄꯥꯔꯣꯏꯗꯕꯗꯕ꯫ ꯖꯥꯠ ꯖꯥꯠ꯫" ꯌꯥꯏꯃꯒꯤ ꯋꯥꯍꯩꯗꯨꯗ ꯃꯥꯒꯤ ꯅꯨꯄꯤ ꯂꯩꯍꯥꯎꯗꯤ ꯈꯝ ꯊꯦꯡꯅ ꯁꯥꯎꯈ꯭ꯔꯦ꯫ ꯃꯥꯒꯤ ꯅꯨꯄꯥꯗ ꯃꯃꯤꯠꯇꯨ ꯃꯨꯟꯅ ꯌꯦꯡꯗꯨꯅ, "ꯑꯗꯨꯗꯤ ꯅꯪ ꯂꯩꯍꯧꯔꯣ, ꯑꯩ ꯆꯠꯈꯤ ꯇꯥꯕꯅꯤ꯫ ꯏꯆꯥꯁꯨ ꯌꯥꯎꯔꯣꯏꯗꯧꯗ ꯌꯨꯝꯁꯤꯗ ꯑꯩꯅ ꯀꯅꯥ ꯌꯦꯡꯗꯨꯅ ꯀꯅꯥꯒꯤ ꯑꯁꯥꯗ ꯍꯤꯡꯈꯤꯗꯧꯒꯦ? ꯑꯩꯈꯣꯏꯅ ꯇꯧꯔꯤꯁꯦ ꯀꯔꯤꯁꯨ ꯊꯧꯋꯥ ꯁꯥꯗꯈꯩ꯫ ꯑꯗꯨꯗꯤ ꯅꯪ ꯂꯩꯍꯧꯔꯣ, ꯑꯩ ꯆꯠꯈꯤ ꯇꯥꯕꯅꯤ꯫ ꯏꯆꯥꯁꯨ ꯌꯥꯎꯔꯣꯏꯗꯕꯗ ꯌꯨꯝꯁꯤꯗ ꯑꯩꯅ ꯀꯅꯥ ꯌꯦꯡꯗꯨꯅ ꯀꯅꯥꯒꯤ ꯑꯁꯥꯗ ꯍꯤꯡꯒꯗꯧꯔꯤꯒꯦ? ꯑꯩꯈꯣꯏꯅ ꯇꯧꯔꯤꯁꯦ ꯀꯔꯤꯁꯨ ꯊꯧꯋꯥ ꯁꯥꯗꯈꯩ, ꯀꯔꯤꯁꯨ ꯎꯠꯇꯈꯩ ꯉꯥꯡ ꯁꯛꯏꯗꯨꯕꯨ ꯀꯩ ꯋꯥꯈꯜꯅꯣ? ꯅꯨꯄꯤ, ꯅꯪ ꯑꯩ ꯁꯥꯎꯔꯛꯑꯗꯤ ꯐꯔꯣꯏ꯫ ꯑꯩꯈꯣꯏꯒꯤ ꯏꯆꯥ ꯌꯥꯎꯔꯣꯏ ꯍꯥꯏꯗꯨꯅꯕꯨ ꯃꯤꯒꯤ ꯅꯨꯡꯁꯤꯕ ꯃꯆꯥꯗꯣ ꯑꯩꯈꯣꯏꯅ ꯃꯨꯟꯕ ꯍꯥꯏꯁꯤꯕꯨ ꯀꯔꯝꯕ ꯂꯩꯕꯥꯛꯀꯤ ꯆꯠꯅꯕ ꯋꯥꯅꯣꯕ? ꯑꯗꯣ ꯇꯥꯕ ꯌꯥꯗꯦ ꯍꯥꯏꯁꯤꯅꯤ꯫ ꯍꯣ, ꯉꯝꯅꯕ ꯃꯨꯟꯕ ꯇꯥꯕ꯫ ꯆꯨꯖꯠꯅꯕꯤ ꯃꯥꯒꯤ ꯃꯆꯥꯁꯦ ꯅꯨꯡꯉꯥꯏꯅ ꯊꯝꯕꯤꯒꯦ ꯍꯥꯏꯕꯒꯤ ꯋꯥꯅꯤ꯫ ꯀꯩꯗꯧꯔꯒꯦ ꯁꯤꯕꯣ? ꯀꯩ ꯀꯥꯏꯒꯦꯕ? ꯂꯩꯍꯥꯎ, ꯅꯪꯒꯤ ꯅꯁꯛꯁꯦ ꯁꯨꯛꯌꯦꯡ ꯍꯦꯛ ꯌꯦꯡꯅꯤꯡꯗ꯭ꯔꯦ꯫ ꯍꯟꯗꯛꯇꯤꯅꯦ, ꯀꯥꯏꯅꯔꯝꯗꯥꯏꯒꯤꯔ ꯈꯪꯗꯦ꯫ ꯐꯩ, ꯐꯩ꯫ ꯑꯩꯗꯤ ꯏꯄꯥꯝ ꯆꯠꯈ꯭ꯔꯒꯦ꯫ ꯑꯩꯅ ꯆꯠꯈ꯭ꯔꯕ ꯃꯇꯨꯡꯗꯗꯤ ꯅꯪ ꯑꯩꯕꯨ ꯂꯧꯕꯗꯤ ꯂꯥꯛꯀꯅꯨꯀꯣ꯫ ꯃꯈꯣꯏ ꯃꯁꯦꯜ ꯁꯪꯒꯠ ꯁꯪꯒꯠꯇꯨꯅ ꯉꯥꯡꯅꯕꯗꯣ ꯊꯝꯕꯥꯜꯁꯨ ꯇꯥꯔꯝꯃꯤ꯫ ꯑꯗꯨꯕꯨ ꯀꯔꯤ ꯃꯇꯥꯡꯒꯤ ꯉꯥꯡꯅꯔꯤꯕꯅꯣ ꯍꯥꯏꯕꯗꯨꯗꯤ ꯃꯌꯦꯛ ꯁꯦꯡꯅ ꯈꯪꯕ ꯉꯝꯂꯝꯗꯦ꯫ ꯏꯃꯨꯡ ꯃꯅꯨꯡ ꯍꯦꯛ ꯁꯥꯎꯅꯕꯒꯤ ꯉꯥꯡꯅꯕ ꯑꯣꯏꯅꯤꯗ ꯍꯥꯏꯅ ꯌꯥꯝ ꯐꯅ ꯈꯟꯗꯣꯛꯂꯝꯃꯤ꯫ ꯃꯆꯥ ꯃꯃꯧꯅ ꯃꯩ ꯍꯧꯅ ꯁꯥꯎꯅꯕꯗꯨꯗ ꯏꯕꯦꯌꯥꯏꯅ ꯇꯞꯅ ꯃꯆꯥ ꯃꯃꯧ ꯐꯥꯊꯔꯝꯃꯤ꯫ "ꯍꯥꯏ ꯍꯥꯏ, ꯅꯈꯣꯏ ꯇꯨꯃꯤꯟꯅ ꯑꯝꯇ ꯂꯩꯌꯨꯀꯣ꯫ ꯃꯧ, ꯅꯪꯁꯨ ꯈꯔ ꯍꯜꯂꯣ, ꯑꯝꯇ ꯇꯞꯊꯧ꯫ ꯏꯃꯥꯅꯅꯦ ꯂꯣꯏꯅ ꯁꯤꯟꯗꯣꯏꯅꯤ, ꯅꯪ ꯀꯔꯤꯁꯨ ꯋꯥꯒꯅꯨ꯫ ꯑꯄꯪꯕ ꯃꯤꯒ ꯃꯥꯟꯅꯕꯁꯦ ꯀꯥꯟꯅꯕ ꯀꯔꯤꯁꯨ ꯐꯪꯗꯕꯅꯤ, ꯁꯤ ꯈꯪꯉꯨꯀꯣ꯫" "ꯍꯅꯨꯕꯤ, ꯅꯪꯅ ꯑꯩꯁꯦ ꯑꯗꯨꯝ ꯈꯥꯝꯃꯤꯁꯦ ꯀꯩꯒꯤꯅꯣ? ꯅꯪꯅ ꯑꯩꯕꯨ ꯊꯦꯝ ꯊꯦꯝꯗꯨꯅ ꯌꯨꯝꯁꯤꯗ ꯁꯨꯝ ꯊꯝꯕ ꯅꯠꯇ꯭ꯔꯣ? ꯅꯣꯏꯒꯤ ꯌꯨꯝꯁꯤꯗ ꯑꯩ ꯂꯩꯅꯤꯡꯗ꯭ꯔꯦ꯫ ꯅꯆꯥꯅꯨꯄꯥꯒꯤ ꯁꯛꯁꯦ ꯑꯩ ꯁꯨꯛꯌꯦꯡ ꯌꯦꯡꯅꯤꯡꯗ꯭ꯔꯦ꯫" "ꯏꯃꯥ, ꯃꯗꯨꯒꯤ ꯅꯨꯄꯤꯗꯣ ꯌꯥꯝ ꯊꯨꯅ ꯆꯠꯍꯟꯈꯣ꯫ ꯅꯠꯇ꯭ꯔꯕꯗꯤꯅꯦ, ꯑꯩꯈꯣꯏꯒꯤ ꯏꯃꯨꯡꯁꯦ ꯁꯥꯟꯇꯤ ꯐꯪꯉꯔꯣꯏ꯫" ꯑꯁꯤ ꯍꯥꯏꯔꯝꯂꯒ ꯌꯥꯏꯃꯗꯣ ꯐꯠ ꯊꯣꯛꯈꯤ꯫ ꯂꯩꯍꯥꯎꯁꯨ ꯁꯥꯎꯅ ꯃꯥꯒꯤ ꯀꯥꯗꯒꯤ ꯊꯣꯛꯂꯛꯏ꯫ ꯏꯕꯦꯌꯥꯏꯅ ꯃꯃꯧ ꯅꯨꯄꯤꯕꯨ ꯇꯞꯅ ꯏꯪꯅ ꯊꯦꯝꯈ꯭ꯔꯦ꯫ ꯄꯪꯊꯗꯕꯁꯨ ꯉꯝꯃꯣꯏ꯫ ꯏꯕꯦꯌꯥꯏꯒꯤ ꯂꯧꯅ ꯋꯥꯍꯩꯁꯤꯡꯗꯨ ꯅꯨꯡꯁꯤꯕ ꯁꯨꯔꯅ ꯃꯤꯕꯨ ꯁꯨꯝꯕꯗꯧꯅ ꯏꯕꯦꯌꯥꯏꯒꯤ ꯅꯨꯡꯁꯤꯕ ꯋꯥꯍꯩꯅ ꯃꯃꯧ ꯅꯨꯄꯤꯕꯨ ꯏꯔꯥꯏ ꯂꯥꯏꯅ ꯊꯦꯝꯗꯨꯅ ꯃꯄꯥꯝꯗ ꯆꯠꯍꯜꯂꯝꯗꯦ꯫ ꯑꯊꯦꯡꯕ ꯑꯍꯤꯡꯒꯤ ꯃꯇꯝ ꯌꯧꯔꯐꯥꯎ ꯊꯝꯕꯥꯜꯗꯤ ꯇꯨꯝꯊꯕ ꯌꯥꯔꯝꯗꯦ꯫ ꯃꯇꯝꯄꯥꯛꯇ ꯏꯁꯤꯁꯤꯅ ꯇꯨꯝꯂꯤꯕ ꯃꯆꯥꯅꯨꯄꯥꯒꯤ ꯁꯛꯇꯝꯗꯨ ꯌꯦꯡꯂꯒ ꯑꯗꯨꯃꯛ ꯂꯩꯔꯤ꯫ ꯏꯃꯥꯒꯤ ꯏꯕꯨꯡꯉꯣ, ꯅꯪꯕꯨ ꯆꯥꯎꯕ ꯉꯥꯏꯕꯗ ꯏꯃꯥꯗꯤ ꯑꯣꯟꯊꯣꯛꯅ ꯋꯥꯔꯅꯤꯗꯀꯣ꯫ ꯈꯔ ꯊꯨꯅ ꯆꯥꯎꯔꯒꯕ ꯅꯪꯕꯣ꯫ ꯑꯁꯨꯝꯅ ꯊꯝꯕꯥꯜꯗꯣ ꯐꯝꯂꯝꯕꯗꯒꯤ ꯎꯏꯊꯔꯝꯃꯤ꯫ ꯃꯥꯅ ꯋꯥꯖꯕꯗꯣ ꯏꯁꯣꯔ ꯃꯍꯥꯛꯅ ꯎꯕꯤꯔꯕ꯭ꯔꯥ ꯀꯔꯤꯅꯣ? ꯃꯃꯪꯗ ꯃꯁꯝ ꯃꯀꯣꯏ ꯌꯥꯝꯅ ꯁꯥꯡꯕ ꯑꯍꯜ ꯑꯃ ꯂꯥꯛꯇꯨꯅ ꯃꯉꯣꯟꯗ ꯋꯥ ꯈꯔ ꯇꯥꯛꯂꯝꯃꯤ꯫ ꯏꯕꯦꯝꯃ, ꯅꯪꯁꯦ ꯋꯥꯃꯟꯈ꯭ꯔꯦ꯫ ꯅꯪꯒꯤ ꯅꯇꯧꯁꯦ ꯏꯄꯥ ꯌꯦꯡꯕ ꯉꯝꯗ꯭ꯔꯦ꯫ ꯏꯄꯥ ꯅꯉꯣꯟꯗ ꯋꯥ ꯈꯔ ꯍꯥꯏꯒꯦ, ꯃꯨꯟꯅ ꯇꯥꯎꯀꯣ꯫ ꯄꯥꯕꯨꯡ, ꯀꯔꯤꯅꯣ ꯍꯦꯛꯇ ꯇꯥꯛꯄꯤꯌꯨ꯫ ꯄꯥꯕꯨꯡꯕꯨ ꯎꯕ ꯃꯤꯀꯨꯞꯇ ꯅꯆꯥꯒꯤ ꯊꯃꯣꯏꯗ ꯀꯔꯤꯅꯣ ꯍꯥꯏꯐꯝ ꯈꯪꯗꯅ ꯂꯥꯡꯇꯛꯅꯕ, ꯆꯔꯥꯡꯅꯕ ꯄꯣꯛꯏ꯫ ꯆꯔꯥꯡꯅꯒꯅꯨ, ꯋꯥꯈꯜꯗꯣ ꯑꯃꯨꯛꯇ ꯏꯪꯈꯣ꯫ ꯏꯄꯥ ꯋꯥ ꯍꯥꯏꯒꯦ, ꯏꯆꯥ ꯌꯥꯝ ꯋꯥꯔꯦ ꯍꯥꯏꯕ ꯏꯄꯥꯅ ꯈꯪꯏ꯫ ꯑꯗꯨꯅꯕꯨ ꯏꯆꯥꯒꯤ ꯅꯥꯛꯇ ꯏꯄꯥ ꯂꯥꯛꯏꯕꯅꯤꯅꯦ꯫ ꯄꯥꯕꯨꯡ, ꯅꯆꯥꯒꯤꯗꯤ ꯀꯔꯤꯁꯨ ꯈꯟꯖꯗ꯭ꯔꯦ꯫ ꯄꯤꯛꯂꯤꯕ ꯏꯆꯥꯒꯤ ꯈꯟꯕꯗ ꯑꯩꯒꯤ ꯋꯥꯈꯜꯁꯦ ꯂꯩꯇꯥꯕ ꯉꯝꯗꯦ꯫ ꯌꯥꯝ ꯋꯥꯏꯌꯦ ꯄꯥꯕꯨꯡ꯫ ꯋꯥꯒꯅꯨ, ꯋꯥꯒꯅꯨ꯫ ꯏꯄꯥꯅꯅꯦ, ꯅꯃꯥ ꯅꯆꯥꯕꯨ ꯁꯣꯏꯗꯅ ꯅꯨꯡꯉꯥꯏꯍꯟꯒꯅꯤ꯫ ꯁꯦ, ꯁꯦ, ꯏꯄꯥ ꯋꯥ ꯍꯥꯏꯒꯦ꯫ ꯅꯈꯣꯏꯅ ꯂꯩꯕ ꯃꯐꯝꯗꯨꯗꯒꯤ ꯃꯃꯥꯡ ꯃꯥꯏꯀꯩꯔꯣꯝꯗ ꯈꯔ ꯆꯠꯂꯒ ꯆꯦꯜꯂꯤꯕ ꯇꯨꯔꯦꯜ ꯑꯆꯧꯕꯗꯨꯗ ꯅꯪ ꯏꯟ ꯆꯤꯡꯗꯨꯅ ꯂꯩꯌꯨ꯫ ꯑꯗꯨꯗ ꯁꯅꯥ ꯉꯥꯛꯇ ꯌꯥꯎꯕ ꯆꯐꯨ ꯑꯃ ꯁꯣꯏꯗꯅ ꯂꯛꯀꯅꯤ꯫ ꯃꯗꯨ ꯍꯦꯛ ꯐꯪꯕ ꯃꯤꯀꯨꯞꯇ ꯅꯪꯒꯤ ꯑꯋꯥꯕ ꯍꯥꯏꯕꯗꯣ ꯁꯨꯡꯂꯩ ꯂꯩꯔꯔꯣꯏ꯫ ꯑꯍꯜꯗꯨꯅ ꯉꯥꯡꯕꯗꯨ ꯇꯥꯔꯒ ꯊꯝꯕꯥꯜ ꯍꯔꯥꯎꯕꯒꯤ ꯄꯟꯈꯩ ꯂꯣꯏꯔꯦ꯫ ꯅꯣꯛꯄ ꯀꯥꯎꯔꯕ ꯃꯥꯅ ꯑꯍꯜꯗꯨꯗ ꯌꯦꯡꯉꯒ ꯅꯣꯛꯐꯦꯠ ꯇꯧꯏ꯫ ꯑꯗꯨꯒ ꯋꯥꯍꯪ ꯀꯌꯥ ꯑꯃꯁꯨ ꯍꯪꯅꯕ ꯍꯣꯠꯅꯔꯤ꯫ ꯄꯥꯕꯨꯡ, ꯃꯐꯝꯗꯣ ꯅꯆꯥꯅ ꯌꯥꯝ ꯀꯤꯕ ꯃꯐꯝꯅꯤ꯫ ꯃꯤꯁꯨ ꯀꯌꯥ ꯆꯠꯅꯗꯕ, ꯂꯥꯏꯐꯝꯁꯨ ꯌꯥꯝꯅ ꯀꯟꯕ ꯖꯒꯥꯅꯤ꯫ ꯑꯗꯨꯕꯨ ꯑꯩ ꯏꯆꯥꯒꯤ ꯈꯜꯂꯒ ꯄꯥꯕꯨꯡꯅ ꯇꯥꯛꯄꯤꯕ ꯈꯨꯗꯤꯡ ꯊꯕꯛ ꯑꯣꯏꯅ ꯅꯆꯥꯅ ꯄꯥꯡꯊꯣꯛꯆꯒꯅꯤ꯫ ꯑꯗꯣ ꯄꯥꯕꯨꯡ, ꯃꯇꯝꯗꯤ ꯀꯔꯝꯕ ꯃꯇꯝꯗ ꯆꯠꯀꯅꯤ?" "ꯅꯨꯃꯤꯗꯥꯡ ꯋꯥꯏꯔꯝ, ꯅꯨꯃꯤꯠꯅ ꯃꯌꯨꯝ ꯆꯪꯕ ꯍꯧꯈꯤꯕ ꯃꯇꯝꯗ ꯆꯠꯂꯨ꯫ ꯑꯗꯣ ꯏꯄꯥ ꯋꯥ ꯑꯃꯒ ꯍꯥꯏꯒꯦ, ꯃꯨꯟꯅ ꯇꯥꯈꯣ꯫ ꯉꯥꯏꯍꯥꯛ ꯆꯤꯡꯉꯒ ꯄꯣꯠꯁꯛꯇꯣ ꯂꯛꯇ꯭ꯔꯦ ꯍꯥꯏꯅ ꯐꯠ ꯂꯥꯛꯄꯗꯤ ꯌꯥꯗꯦꯀꯣ꯫ ꯍꯟꯖꯤꯟ ꯍꯟꯖꯤꯟ ꯆꯤꯡꯗꯨꯅ ꯂꯩꯒꯗꯕꯅꯤ꯫ ꯁꯣꯏꯗꯅ ꯅꯉꯣꯟꯗ ꯄꯤꯔꯒꯗꯧꯕꯅꯤ ꯄꯣꯠꯁꯛꯇꯣ꯫" ꯃꯆꯥꯅꯨꯄꯥꯅ ꯀꯞꯄꯛꯄ ꯇꯥꯕꯗ ꯊꯝꯕꯥꯜꯗꯨ ꯃꯃꯤꯠ ꯈꯪꯁꯤꯡ ꯁꯤꯡꯉꯛꯏ꯫ ꯃꯆꯥꯕꯨ ꯃꯊꯥꯗ ꯀꯣꯟꯁꯤꯟꯗꯨꯅ ꯊꯦꯝꯃꯤ꯫ "ꯀꯩꯅꯣ ꯍꯧꯖꯤꯛꯀꯤ ꯃꯪꯗꯨꯕꯣ? ꯑꯗꯨꯛ ꯃꯌꯦꯛ ꯁꯦꯡꯅ ꯑꯩꯒꯤ ꯃꯪꯗ ꯇꯥꯛꯂꯝꯃꯤꯗꯨꯕꯨ ꯑꯩꯅ ꯊꯕꯛ ꯑꯣꯏꯅ ꯄꯥꯡꯊꯣꯛꯇꯕꯅ ꯆꯨꯝꯒꯗ꯭ꯔꯥ? ꯃꯐꯝꯗꯨꯗꯤ ꯃꯤꯁꯨ ꯀꯌꯥ ꯆꯠꯅꯗꯕ ꯂꯝꯍꯥꯡ ꯑꯣꯏꯕ ꯃꯐꯝꯅꯤ꯫ ꯑꯗꯨꯒꯤ ꯃꯊꯛꯇ ꯅꯨꯃꯤꯗꯥꯡ ꯋꯥꯏꯔꯝꯁꯨ ꯑꯣꯏꯔꯤꯕ꯫ ꯑꯉꯥꯡꯁꯤꯅ ꯀꯅꯥꯗ ꯁꯤꯟꯅꯔꯝꯒꯅꯤ? ꯏꯅꯦꯝꯕꯣꯛꯅ ꯁꯤꯖꯤꯟꯅꯔꯝꯕ ꯏꯟꯗꯨꯁꯨ ꯏꯗꯣꯝꯆꯥ ꯏꯕꯦꯌꯥꯏꯅ ꯅꯝꯗꯅ ꯂꯩꯈ꯭ꯔꯦ꯫ ꯑꯩꯁꯨ ꯄꯩꯁꯥꯅꯒ ꯄꯥꯏꯗꯕꯅꯤ꯫ ꯌꯣꯟꯅꯤꯡꯗ ꯌꯣꯟꯅꯤꯡꯗ ꯑꯗꯨꯝ ꯌꯣꯟꯈ꯭ꯔꯦ꯫ ꯍꯣꯏꯗ, ꯑꯩ ꯉꯝꯅꯕ ꯆꯠꯄ ꯇꯥꯕꯅꯤ꯫ ꯑꯁꯨꯛ ꯐꯖꯅ ꯑꯍꯟꯗꯨꯅ ꯏꯃꯥ ꯏꯆꯥꯒꯤ ꯑꯋꯥꯕ ꯀꯣꯛꯅꯕ ꯇꯥꯛꯄꯤꯔꯝꯂꯤꯕꯗꯣ ꯏꯟꯗꯕ ꯍꯧꯅꯗꯦ꯫ ꯆꯨꯝꯃꯒ ꯆꯨꯝꯃꯦ, ꯂꯥꯜꯂꯒ ꯂꯥꯜꯂꯦ꯫ ꯌꯦꯡꯗꯗꯤ ꯌꯦꯡꯉꯒꯦ꯫" ꯊꯝꯕꯥꯜꯗꯣ ꯑꯁꯤ ꯈꯟꯅ ꯅꯣꯡ ꯉꯥꯟꯕ ꯉꯥꯏꯈ꯭ꯔꯦ꯫ ꯀꯞꯂꯝꯕ ꯃꯆꯥꯗꯨꯁꯨ ꯏꯁꯤꯡꯁꯤꯅ ꯑꯃꯨꯛ ꯇꯨꯝꯊꯈ꯭ꯔꯦ꯫ ꯉꯔꯥꯡ ꯈꯠꯅꯈꯤꯕꯒꯤ ꯃꯅꯤꯜꯗꯣ ꯍꯧꯖꯤꯛꯐꯥꯎ ꯍꯟꯗ꯭ꯔꯤꯕ ꯀꯔꯤꯅꯣ? ꯌꯥꯏꯃꯒꯤ ꯃꯇꯩ ꯃꯅꯥꯎꯗꯣ ꯅꯣꯡ ꯍꯦꯛ ꯉꯥꯟꯕꯒ ꯈꯠꯅꯔꯛꯏ꯫ "ꯑꯩꯅ ꯅꯉꯣꯟꯗ ꯈ꯭ꯋꯥꯏꯗꯒꯤ ꯁꯥꯎꯕꯁꯦ ꯌꯨ ꯊꯛꯄꯁꯤꯅꯤ꯫ ꯑꯩꯅ ꯍꯥꯏꯕ ꯁꯨꯡꯌꯥ ꯌꯥꯗ꯭ꯔꯤꯁꯤ ꯀꯔꯤꯒꯤꯅꯣ? ꯌꯨꯁꯤꯗ ꯊꯛꯑꯅꯨ ꯍꯥꯏꯕꯁꯦ ꯌꯥꯕ ꯀꯧꯕ ꯂꯩꯇꯦꯕ꯫" "ꯊꯛꯄ ꯇꯥꯕꯅꯤ꯫ ꯑꯩ ꯍꯥꯟꯅ ꯁꯨꯃꯥꯏꯅ ꯌꯨ ꯊꯛꯄ ꯃꯤ ꯅꯠꯇꯦ꯫ ꯅꯪꯅ ꯌꯨꯝꯁꯤꯗ ꯍꯦꯛ ꯂꯥꯛꯄ ꯃꯤꯀꯨꯞꯇꯒꯤꯅꯤ ꯑꯩꯅ ꯌꯨ ꯃꯔꯥꯡ ꯀꯥꯏꯅ ꯊꯛꯈ꯭ꯔꯤꯁꯦ꯫ ꯑꯩꯒꯤ ꯏꯃꯥꯁꯦ ꯃꯕꯨꯛꯆꯦꯜ ꯌꯥꯝ ꯐꯖꯕ ꯅꯨꯄꯤꯅꯤ꯫ ꯍꯧꯖꯤꯛꯇꯤ ꯅꯪꯅ ꯇꯝꯕꯤꯗꯅ ꯐꯠꯇꯕ ꯌꯥꯝ ꯍꯩꯔꯦ꯫ ꯑꯁꯨꯛ ꯐꯠꯂꯛꯑꯣꯏ ꯍꯥꯏꯕꯁꯦ ꯃꯪꯗ ꯐꯥꯎ ꯈꯜꯂꯨꯗꯦ ꯑꯩꯅ꯫ ꯍꯧꯖꯤꯛꯇꯤ ꯅꯉꯣꯟꯗꯒꯤ ꯃꯥꯅ ꯍꯦꯟꯅ ꯍꯦꯟꯈ꯭ꯔꯦ ꯐꯠꯇꯕꯁꯦ꯫" "ꯍꯥꯏ ꯏꯕꯨꯡꯉꯣ, ꯅꯪꯒꯤ ꯀꯥꯗ ꯆꯪꯉꯨꯀꯣ, ꯌꯥꯝ ꯌꯦꯡꯅꯤꯡꯗꯦ ꯅꯁꯛꯇꯣ꯫ ꯃꯤꯠꯁꯦ ꯅꯥꯏꯅꯦꯍꯦ꯫ ꯅꯊꯤꯕꯣꯡ ꯌꯨ ꯈꯔ ꯊꯛꯆꯤꯜꯂꯒ ꯅꯪꯅ ꯉꯥꯡꯅꯤꯡ ꯉꯥꯡꯅꯤꯡꯕ ꯑꯗꯨꯝ ꯉꯥꯡꯉꯤꯁꯦ ꯀꯔꯤꯅꯣꯕ?" "ꯄꯂꯦꯝ, ꯅꯆꯥ ꯌꯥꯏꯃꯁꯦ ꯏꯇꯣꯝꯇ ꯄꯣꯛꯄ ꯅꯠꯇꯦꯅꯦ꯫ ꯍꯧꯖꯤꯛꯇꯤ ꯑꯩꯁꯦ ꯏꯇꯣꯝꯇ ꯄꯣꯛꯄꯗꯧꯅ ꯇꯧꯔꯦ꯫ ꯏꯆꯤꯜ ꯏꯅꯥꯎ ꯄꯨꯝꯕꯁꯨ ꯑꯩꯒꯤ ꯅꯨꯄꯤꯒ ꯅꯪꯒꯅ ꯀꯥꯏꯅꯍꯜꯂꯦ꯫ ꯅꯈꯣꯏ ꯑꯅꯤꯒꯤ ꯊꯃꯣꯏꯁꯦ ꯑꯩ ꯁꯦꯡꯅ ꯀꯤ꯫" ꯂꯩꯍꯥꯎꯗꯣ ꯁꯥꯎꯅ ꯃꯥꯒꯤ ꯅꯨꯄꯥꯒ ꯃꯅꯦꯝꯕꯣꯛꯀꯗ ꯌꯦꯡꯂꯝꯂꯒ ꯃꯥꯒꯤ ꯀꯥꯗ ꯆꯪꯈꯤꯔꯝꯃꯤ꯫ "ꯏꯕꯨꯡꯉꯣ, ꯉꯔꯥꯡ ꯊꯛꯂꯛꯄꯒꯤ ꯌꯨ ꯃꯅꯤꯟꯗꯣ ꯍꯧꯖꯤꯛꯐꯥꯎ ꯍꯟꯗ꯭ꯔꯤꯕ ꯃꯥꯜꯂꯦ꯫ ꯅꯪꯅ ꯁ꯭ꯋꯥꯏꯗ ꯁꯦꯔꯥꯟ ꯇꯨꯔꯥꯟ ꯃꯌꯥꯝ ꯉꯥꯡꯗꯨꯅ ꯂꯩꯔꯤꯁꯦ ꯀꯩꯒꯤꯅꯣ ꯋꯥꯅꯤ ꯅꯪꯕꯣ?" ꯌꯥꯏꯃꯗꯣ ꯉꯨꯔꯨꯡ ꯉꯨꯔꯨꯡ ꯉꯥꯡꯂꯝꯂꯒ ꯊꯣꯡꯒꯥꯜꯂꯣꯝꯗ ꯊꯣꯛꯈ꯭ꯔꯦ꯫ ꯏꯕꯦꯌꯥꯏꯅꯁꯨ ꯃꯆꯥꯅ ꯆꯠꯂꯤꯗꯣ ꯀꯗꯥꯏꯗꯅꯣ ꯍꯪꯂꯨꯗ꯭ꯔꯦ꯫ ꯊꯝꯕꯥꯜꯗꯣ ꯉꯁꯥꯏꯗꯒꯤ ꯌꯥꯏꯃ ꯊꯣꯛꯈꯤꯕ ꯉꯥꯏꯔꯤꯅꯤ꯫ ꯏꯕꯦꯌꯥꯏꯗ ꯏꯟꯗꯣ ꯑꯃꯨꯛꯇ ꯋꯥꯏꯖꯒꯦ ꯍꯥꯏꯒꯦ ꯈꯟꯗꯨꯅ꯫ ꯌꯥꯏꯃ ꯊꯣꯛꯈꯤꯕꯒ ꯃꯥ ꯂꯥꯛꯀꯦ ꯇꯧꯏ, ꯑꯗꯨꯕꯨ ꯍꯧꯖꯤꯛꯇ ꯂꯥꯎꯅꯈꯤꯗ ꯉꯥꯏꯔꯤ꯫ ꯃꯥꯅ ꯐꯠ ꯑꯃꯨꯛ ꯆꯪꯁꯤꯜꯂꯨꯔꯗꯤ ꯃꯉꯣꯟꯗ ꯑꯃꯨꯛ ꯁꯥꯎꯖꯤꯜꯂꯛꯑꯕꯗꯤ ꯀꯝꯗꯧꯅꯤ ꯈꯟꯅ ꯉꯥꯏꯍꯥꯛ ꯂꯩ꯫ ꯏꯕꯦꯌꯥꯏꯗꯣ ꯏꯃꯨꯡꯗ ꯆꯪꯈ꯭ꯔꯦ꯫ ꯊꯝꯕꯥꯜꯗꯨ ꯃꯄꯥꯟꯗ ꯑꯗꯨꯝ ꯂꯦꯞꯇꯨꯅ ꯂꯩ꯫ ꯍꯟꯗꯛ ꯏꯕꯦꯌꯥꯏ ꯊꯣꯛꯂꯛꯄ ꯊꯣꯛꯑꯗꯤ ꯆꯪꯁꯤꯟꯗꯨꯅ ꯍꯦꯛꯇ ꯍꯥꯏꯔꯒꯦ ꯈꯜꯂꯒ ꯏꯕꯦꯌꯥꯏꯗꯣ ꯍꯟꯗꯛꯇꯤ ꯁꯨꯡꯊꯣꯛ ꯊꯣꯛꯂꯛꯇ꯭ꯔꯦ꯫ ꯃꯥꯅ ꯏꯕꯦꯌꯥꯏ ꯊꯣꯛꯂꯛꯄ ꯉꯥꯏꯔꯤꯗꯨ ꯐꯅꯗꯤ ꯀꯨꯏꯔꯦ꯫ ꯏꯕꯦꯌꯥꯏ ꯊꯣꯛꯂꯛꯄ ꯉꯥꯏꯔꯤꯉꯩ ꯌꯥꯏꯃ ꯑꯃꯨꯛ ꯍꯟꯖꯤꯜꯂꯛꯄꯅ ꯍꯥꯜꯂꯅꯤ ꯈꯟꯕꯗ ꯃꯥ ꯄꯥꯈꯠꯂꯝꯃꯤ꯫ "ꯑꯁ, ꯑꯩꯁꯦ ꯃꯤ ꯑꯣꯏꯃꯟꯗ꯭ꯔꯦꯗ꯫ ꯍꯦꯛꯇ ꯆꯪꯁꯤꯟꯗꯨꯅ ꯍꯥꯏꯕꯅ ꯐꯔꯅꯤ꯫ ꯍꯣꯔꯦꯟ ꯌꯥꯏꯃ ꯍꯜꯂꯛꯑꯒ ꯍꯥꯏꯗꯧ ꯁꯔꯨꯛ ꯍꯧꯖꯤꯛ ꯃꯥ ꯂꯩꯇ꯭ꯔꯤꯉꯩꯁꯤꯗ ꯍꯥꯏꯍꯧꯕꯅ ꯐꯔꯅꯤꯗ꯫" ꯑꯁꯤ ꯈꯟꯅ ꯊꯝꯕꯥꯜꯗꯨ ꯃꯆꯥꯕꯨ ꯃꯅꯝꯗ ꯄꯣꯗꯨꯅ ꯏꯕꯦꯌꯥꯏꯒꯤ ꯌꯨꯝꯗ ꯍꯦꯛꯇ ꯂꯥꯛꯏ꯫ ꯆꯨꯔꯤ ꯇꯥꯐꯝꯗ ꯂꯦꯞꯇꯨꯅ ꯏꯃꯨꯡꯗ ꯌꯦꯡꯂꯒ, "ꯏꯗꯣꯝꯆꯥ! ꯍꯣ ꯏꯗꯣꯝꯆꯥ!" ꯏꯕꯦꯌꯥꯏꯁꯨ ꯐꯠ ꯊꯣꯛꯇꯨꯅ ꯊꯝꯕꯥꯜꯗ ꯌꯦꯡꯂꯒ, "ꯍꯩꯃꯥ, ꯊꯝꯕꯥꯜ, ꯅꯪ ꯑꯣꯏꯔꯦ? ꯀꯩꯅꯣ, ꯏꯊꯥ ꯊꯥꯖꯗꯅ ꯑꯩꯈꯣꯏꯗ ꯂꯥꯛꯏꯁꯤꯕꯨ? ꯊꯕꯛ ꯆꯤꯟꯖꯕ ꯏꯆꯥꯅ꯫ ꯍꯩꯃꯥ, ꯂꯥꯛꯑꯣ, ꯃꯊꯛꯇ ꯀꯥꯔꯛꯎꯅꯦ꯫" ꯂꯩꯍꯥꯎꯁꯨ ꯐꯠ ꯊꯣꯛꯂꯛꯇꯨꯅ ꯊꯝꯕꯥꯜꯒꯤ ꯃꯅꯝꯗ ꯄꯣꯔꯤꯕ ꯃꯆꯥ ꯄꯤꯁꯛꯇꯨꯗ ꯌꯦꯡꯗꯨꯅ ꯂꯩ꯫ ꯊꯝꯕꯥꯜ ꯃꯥꯡꯒꯣꯟꯗ ꯀꯥꯔꯛꯇꯨꯅ ꯐꯝꯂꯝꯃꯤ꯫ ꯏꯕꯦꯌꯥꯏ ꯂꯩꯍꯥꯎꯗ ꯌꯦꯡꯂꯒ, "ꯍꯥꯏ ꯕꯦꯝꯃ, ꯅꯆꯦꯒꯤ ꯑꯉꯥꯡꯁꯦ ꯉꯥꯛꯇ ꯄꯥꯝꯃꯨꯗꯅ꯫ ꯅꯆꯦꯁꯦ ꯋꯥꯕꯅ ꯉꯛꯑꯕꯅꯤ, ꯉꯝꯅ ꯉꯝꯅꯕ ꯀꯣꯏꯆꯦꯟ ꯆꯦꯟꯗꯨꯅ ꯁꯨꯕꯗ꯫" "ꯌꯥꯅꯤꯗ ꯏꯗꯣꯝꯆꯥ, ꯃꯥ ꯉꯁꯥꯏꯗꯒꯤ ꯁꯥꯟꯅꯕꯅꯦ, ꯍꯧꯖꯤꯛꯇ ꯄꯣꯔꯛꯄꯗ ꯉꯥꯏꯔꯤꯕꯅꯤ꯫" "ꯏꯆꯦ, ꯀꯗꯥꯏ? ꯑꯩ ꯄꯝꯕꯤꯒꯦ꯫ ꯑꯩꯈꯣꯏ ꯀꯥꯗ ꯑꯆꯥꯄꯣꯠ ꯃꯌꯥꯝ ꯂꯩꯍꯧꯋꯤ, ꯑꯗꯨ ꯄꯤꯖꯔꯨꯒꯦ꯫" ꯅꯣꯡꯃꯇ ꯑꯍꯥꯎꯕ ꯑꯆꯥꯄꯣꯠꯁꯨ ꯄꯤꯖꯕ ꯉꯝꯗ꯭ꯔꯕ ꯃꯆꯥꯗꯨ ꯃꯤꯅ ꯑꯆꯥꯄꯣꯠ ꯄꯤꯖꯕꯤꯒꯦ ꯍꯥꯏꯕꯗꯨꯗ ꯊꯝꯕꯥꯜ ꯅꯣꯛꯐꯦ ꯇꯧꯅ, "ꯏꯅꯥꯎ, ꯁꯦ ꯁꯦ, ꯀꯩꯅꯣ ꯅꯪꯅ ꯄꯤꯖꯅꯤ ꯍꯥꯏꯕꯗꯣ ꯄꯤꯖꯔꯣ꯫ ꯑꯗꯣ ꯌꯥꯝꯅꯗꯤ ꯄꯤꯖꯔꯨꯅꯨꯀꯣ꯫" ꯂꯩꯍꯥꯎ ꯅꯣꯛꯐꯦꯠ ꯇꯧꯅ ꯑꯉꯥꯡꯗꯨ ꯐꯠ ꯄꯝꯗꯨꯅ ꯏꯃꯨꯡꯗ ꯆꯪꯈꯤ꯫ ꯊꯝꯕꯥꯜꯗꯨ ꯊꯣꯏꯅ ꯍꯦꯟꯅ ꯀꯔꯤꯁꯨ ꯈꯟꯖꯤꯜꯂꯨꯕ ꯇꯧꯗ ꯑꯗꯨꯃꯛ ꯐꯝꯗꯨꯅ ꯂꯩꯍꯧꯏ꯫ "ꯊꯝꯕꯥꯜ, ꯀꯩꯅꯣ ꯅꯪꯕꯨ ꯏꯗꯣꯝꯆꯥꯗ ꯀꯩ ꯍꯥꯏꯅꯤꯡꯉꯤꯅꯣꯕ?" "ꯏꯗꯣꯝꯆꯥ, ꯏꯗꯣꯝꯆꯥ ꯍꯣꯏꯒꯤ ꯏꯟꯗꯣ ꯑꯃꯨꯛꯇ ꯋꯥꯏꯖꯒꯦꯅ꯫" "ꯍꯣꯏꯅꯦꯍꯦ, ꯏꯟꯗꯨꯕꯨꯗꯤ ꯋꯥꯏꯌꯣ꯫ ꯑꯗꯣ ꯀꯗꯥꯏꯗ ꯆꯤꯡꯗꯣꯏꯅꯣ? ꯅꯣꯏꯗꯤ ꯄꯨꯈ꯭ꯔꯤ ꯂꯩꯕꯁꯨ ꯅꯠꯇꯦ꯫" "ꯏꯗꯣꯝꯆꯥ, ꯃꯃꯥꯡꯗ ꯆꯦꯜꯂꯤꯕ ꯇꯨꯔꯦꯜꯁꯦ ꯑꯁꯤꯗ ꯆꯤꯡꯉꯨꯒꯦ ꯇꯧꯕꯅꯤ꯫" ꯏꯕꯦꯌꯥꯏꯗꯨ ꯊꯝꯕꯥꯜꯗ ꯉꯛꯅ ꯌꯦꯡꯉꯒ, "ꯍꯥꯏ ꯊꯝꯕꯥꯜ, ꯅꯪꯕꯨ ꯉꯥꯎꯔꯕ꯭ꯔꯥꯅꯦ? ꯃꯤ ꯀꯅꯥꯁꯨ ꯀꯨꯝꯅꯗꯕ ꯇꯨꯔꯦꯜꯗꯨꯗ ꯅꯪꯅ ꯀꯃꯥꯏꯅ ꯏꯟ ꯆꯤꯡꯗꯣꯏꯅꯣ?" "ꯏꯗꯣꯝꯆꯥ, ꯈꯪꯗꯦ꯫ ꯍꯣꯔꯦꯟ ꯏꯟꯗꯣ ꯉꯥꯛꯇ ꯂꯧꯒꯦꯕ꯫" "ꯍꯣꯏꯅꯦꯍꯦ, ꯏꯟꯗꯨꯕꯨꯗꯤ ꯋꯥꯏꯌꯨꯅꯦ꯫ ꯑꯗꯨꯗ ꯅꯪꯅ ꯏꯟ ꯆꯤꯡꯕ ꯆꯠꯇꯧꯔꯤꯕ ꯖꯒꯥꯗꯨꯒꯤ ꯈꯜꯂꯒ ꯍꯥꯏꯔꯤꯕ ꯑꯩꯅꯗꯤ꯫" ꯊꯝꯕꯥꯜꯗꯨ ꯋꯥ ꯁꯥꯡꯗꯣꯛꯅ ꯉꯥꯡꯕ ꯄꯥꯝꯗ꯭ꯔꯦ꯫ ꯏꯕꯦꯌꯥꯏꯗ ꯌꯦꯡꯉꯒ, "ꯏꯗꯣꯝꯆꯥ, ꯑꯩ ꯆꯠꯂꯒꯦ꯫ ꯏꯟꯗꯣ ꯀꯗꯥꯏꯗ ꯂꯩꯒꯦ?" "ꯇꯨ ꯇꯨ, ꯃꯃꯥꯡ ꯁꯪꯒꯣꯏꯗ ꯂꯩꯔꯦ ꯇꯨ꯫" ꯊꯝꯕꯥꯜ ꯐꯨꯛ ꯍꯧꯒꯠꯇꯨꯅ ꯏꯟ ꯍꯪꯒꯜꯗꯣ ꯂꯧꯊꯣꯛꯑꯕ ꯃꯇꯨꯡꯗ ꯁꯨꯃꯥꯡꯗ ꯊꯝꯂꯒ ꯍꯥꯏꯔꯛꯏ, "ꯏꯗꯣꯝꯆꯥ, ꯂꯩꯍꯥꯎꯅ ꯑꯉꯥꯡ ꯄꯨꯁꯤꯟꯈꯤꯕꯗꯣ ꯄꯨꯊꯣꯔꯛꯑꯣ꯫ ꯑꯩ ꯆꯠꯇꯧꯔꯦ, ꯑꯃꯨꯛꯇ ꯍꯥꯏꯕꯤꯌꯨ꯫" "ꯊꯝꯕꯥꯜ, ꯅꯪ ꯑꯗꯨ ꯄꯨꯔꯒ ꯆꯠꯂꯝꯃꯣ꯫ ꯏꯗꯣꯝꯆꯥꯅꯦ ꯑꯉꯥꯡꯁꯦ ꯉꯥꯏꯍꯥꯛ ꯂꯩꯔꯒ ꯄꯨꯔꯛꯑꯒꯦ꯫" "ꯏꯗꯣꯝꯆꯥꯅ ꯑꯃꯨꯛ ꯄꯨꯔꯛꯇ꯭ꯔꯁꯨ ꯑꯩ ꯑꯗꯨꯝ ꯄꯨꯈ꯭ꯔꯒꯦ ꯏꯗꯣꯝꯆꯥ꯫ ꯂꯩꯍꯥꯎꯗ ꯑꯩ ꯆꯠꯇꯧꯔꯦ ꯍꯥꯏꯈꯨ꯫" ꯏꯕꯦꯌꯥꯏ ꯃꯃꯥꯏꯗꯨ ꯏꯃꯨꯡꯗ ꯑꯣꯟꯁꯤꯟꯗꯨꯅ, "ꯍꯥꯏ ꯂꯩꯍꯥꯎ, ꯂꯩꯍꯥꯎ, ꯅꯪꯕꯨ ꯇꯥꯕ꯭ꯔꯣ? ꯑꯉꯥꯡꯗꯨ ꯄꯨꯊꯣꯔꯛꯑꯣ, ꯅꯆꯦ ꯆꯠꯇꯧꯔꯦ꯫" ꯃꯅꯦꯝꯅ ꯍꯥꯏꯕꯗꯨ ꯇꯥꯕꯒ ꯂꯩꯍꯥꯎ ꯃꯄꯥꯟꯗ ꯐꯠ ꯊꯣꯛꯂꯤ꯫ ꯂꯩꯍꯥꯎ ꯊꯣꯛꯂꯛꯄ ꯎꯕꯗ ꯊꯝꯕꯥꯜ ꯉꯛꯅ ꯌꯦꯡꯉꯤ, ꯃꯆꯥ ꯌꯥꯎꯔꯛꯇꯕꯗꯨꯗ꯫ "ꯏꯃꯥ, ꯑꯉꯥꯡꯗꯣ ꯌꯥꯝ ꯅꯨꯡꯉꯥꯏꯅ ꯑꯗꯨꯝ ꯍꯧꯔꯤ꯫ ꯍꯣꯔꯦꯟ ꯊꯤꯜꯂꯛꯀꯦ ꯍꯥꯏꯈ꯭ꯔꯣ ꯏꯆꯦꯗ꯫" "ꯍꯥꯏ ꯊꯝꯕꯥꯜ, ꯑꯉꯥꯡꯗꯣ ꯑꯗꯨꯝ ꯍꯧꯔꯤ ꯍꯥꯏꯅꯦ꯫ ꯍꯣꯔꯦꯟ ꯅꯅꯥꯎꯅꯨꯄꯤꯅ ꯊꯤꯜꯂꯛꯀꯦ ꯍꯥꯏꯔꯤꯅꯦ ꯅꯪꯕꯣ꯫" "ꯏꯗꯣꯝꯆꯥ, ꯑꯩ ꯍꯧꯖꯤꯛ ꯑꯗꯨꯝ ꯄꯨꯈ꯭ꯔꯒꯦ꯫" ꯂꯩꯍꯥꯎꯗꯨ ꯐꯦꯠ ꯂꯥꯎꯗꯨꯅ ꯏꯃꯨꯡꯗ ꯆꯪꯈ꯭ꯔꯦ꯫ ꯃꯃꯧꯒꯤ ꯃꯇꯧꯗꯨꯗ ꯊꯝꯕꯥꯜ ꯀꯩꯅꯣꯝ ꯈꯟꯈ꯭ꯔꯅꯤ ꯈꯟꯗꯨꯅ ꯏꯕꯦꯌꯥꯏ ꯅꯣꯛꯁꯤꯟꯅꯔꯒ, "ꯊꯝꯕꯥꯜ, ꯅꯅꯥꯎꯅꯨꯄꯤꯅꯅꯦ ꯅꯪꯒꯤ ꯅꯆꯥꯁꯦ ꯌꯥꯝ ꯅꯨꯡꯁꯤꯅꯦ꯫ ꯑꯗꯨꯅ ꯃꯥꯅ ꯉꯥꯏꯍꯥꯛ ꯑꯃ ꯀꯩ ꯑꯃ ꯊꯝꯅꯤꯡꯗꯅ ꯇꯧꯕ ꯑꯣꯏꯔꯝꯕꯁꯨ ꯌꯥꯏꯌꯦ꯫ ꯅꯪ ꯁꯥꯎꯅꯨꯀꯣ, ꯏꯗꯣꯝꯆꯥ ꯂꯧꯊꯣꯔꯛꯑꯒꯦ꯫" "ꯍꯣꯏ, ꯏꯗꯣꯝꯆꯥ꯫" ꯏꯕꯦꯌꯥꯏꯗꯨ ꯏꯃꯨꯡꯗ ꯐꯠ ꯆꯪꯉꯛꯇꯨꯅ ꯂꯩꯍꯥꯎꯗ ꯌꯦꯡꯂꯒ, ꯏꯕꯦꯝꯃ, ꯀꯗꯥꯏ ꯑꯉꯥꯡꯗꯣ ꯄꯤꯈ꯭ꯔꯁꯤ꯫" "ꯑꯩ ꯄꯤꯕ ꯉꯝꯃꯣꯏ꯫ ꯀꯩꯒꯤꯅꯣ ꯏꯃꯥꯅ ꯑꯩꯉꯣꯟꯗ ꯑꯁꯨꯛ ꯌꯥꯝꯅ ꯅꯝꯊꯥꯛ ꯇꯧꯕꯤꯔꯤꯁꯦ? ꯑꯉꯥꯡꯁꯦ ꯑꯩꯒꯤ ꯑꯣꯏꯔꯅꯤ ꯍꯥꯏꯗꯥꯏ? ꯑꯗꯨꯗꯤ ꯄꯤꯈꯤꯕ ꯌꯥꯔꯔꯣꯏ꯫" "ꯑꯣꯟꯊꯣꯛꯄꯅꯤꯗ ꯂꯩꯍꯥꯎ ꯅꯪꯁꯦ꯫ ꯒ꯭ꯌꯥꯟ ꯇꯥꯃꯟꯈꯤꯗ꯭ꯔꯦ ꯑꯁꯦꯡꯕ꯫ ꯃꯇꯥꯡ ꯉꯥꯏꯌꯨ꯫ ꯇꯍꯥ ꯇꯍꯥ ꯇꯧꯕ ꯊꯕꯛꯅ ꯀꯩ ꯑꯐꯕꯅꯣ ꯑꯣꯏꯗꯣꯏꯁꯦ?" ꯑꯁꯤ ꯍꯥꯏꯔꯝꯂꯒ ꯑꯉꯥꯡꯗꯨ ꯄꯨꯊꯣꯛꯈ꯭ꯔꯦ꯫ ꯊꯝꯕꯥꯜ ꯃꯆꯥꯕꯨ ꯄꯣꯔꯒ ꯏꯟꯍꯥꯒꯦꯜꯗ ꯄꯨꯗꯨꯅ ꯂꯥꯛꯏ꯫ ꯅꯨꯃꯤꯗꯥꯡ ꯋꯥꯏꯔꯝꯒꯤ ꯃꯇꯝ ꯉꯥꯏꯕꯗ ꯊꯝꯕꯥꯜꯗꯣ ꯑꯋꯥꯕ ꯑꯃ ꯑꯣꯏꯔꯝꯃꯤ꯫ ꯍꯣꯔꯦꯟ ꯃꯥꯅ ꯏꯟ ꯆꯤꯡꯕ ꯆꯠꯄ ꯀꯥꯟꯗ ꯃꯆꯥꯅꯨꯄꯥꯗꯣ ꯀꯅꯥꯗ ꯁꯤꯟꯅꯔꯝꯅꯤ ꯈꯟꯕꯗꯁꯨ ꯑꯋꯥꯕ ꯑꯃ ꯑꯣꯏꯔꯦ꯫ ꯏꯕꯦꯌꯥꯏꯒꯤ ꯏꯃꯨꯡꯗ ꯁꯤꯟꯅꯔꯝꯕꯁꯨ ꯄꯥꯝꯗ꯭ꯔꯦ꯫ ꯃꯈꯣꯏꯅ ꯃꯥꯒꯤ ꯃꯆꯥꯗ ꯀꯜꯂꯛꯄ ꯃꯤꯠꯌꯦꯡ ꯑꯃ ꯌꯦꯡꯉꯤ ꯍꯥꯏꯕꯁꯤ ꯃꯥꯅ ꯈꯪꯉꯤ꯫ "ꯍꯣꯏꯗ, ꯏꯆꯥꯁꯦ ꯐꯃꯨꯡꯗ ꯅꯨꯡꯉꯥꯏꯅ ꯇꯨꯝꯍꯜꯂꯝꯂꯒ ꯃꯄꯥꯟꯗꯒꯤ ꯊꯣꯡ ꯆꯦꯠꯅ ꯂꯣꯜꯂꯝꯂꯒ ꯑꯣꯏꯅ ꯆꯠꯂꯒꯦ꯫ ꯃꯈꯣꯏꯗ ꯑꯃꯨꯛ ꯁꯤꯟꯅꯔꯝꯕ ꯍꯧꯅꯗꯦ꯫ ꯏꯃꯥ ꯏꯆꯥ ꯄꯨꯟꯅ ꯆꯠꯃꯤꯟꯅꯕꯗꯨꯗꯤ ꯅꯨꯡꯉꯥꯏꯗꯧ ꯃꯥꯟꯗꯦ꯫ ꯑꯩꯅꯁꯨ ꯃꯐꯝꯗꯨꯗ ꯃꯍꯥꯛꯄꯨ ꯄꯨꯅꯤꯡꯗꯦ꯫" ꯑꯁꯤ ꯈꯟꯅ ꯊꯝꯕꯥꯜ ꯍꯣꯔꯦꯟ ꯃꯥꯅ ꯆꯠꯅꯕꯒꯤ ꯃꯔꯝꯗ ꯋꯥꯈꯜ ꯁꯥꯒꯠꯇꯨꯅ ꯂꯩꯈ꯭ꯔꯦ꯫ ꯑꯁꯨꯝ ꯑꯁꯨꯝ ꯂꯦꯞꯇꯅ ꯆꯠꯈꯤꯕꯅ ꯅꯨꯃꯤꯗꯥꯡ ꯋꯥꯏꯔꯝꯒꯤ ꯃꯇꯝ ꯌꯧꯁꯤꯜꯂꯛꯏ꯫ ꯃꯆꯥꯅꯨꯄꯥꯗꯤ ꯐꯃꯨꯡꯗ ꯏꯁꯤ ꯁꯤꯅ ꯇꯨꯝꯂꯤ꯫ ꯅꯨꯡꯁꯤꯔꯕ ꯃꯆꯥꯒꯤ ꯁꯛꯇꯝꯗꯨ ꯃꯃꯤꯠ ꯄꯦꯟꯅ ꯑꯃꯨꯛꯇꯪ ꯌꯦꯡꯂꯝꯂꯒ ꯀꯥꯡꯈꯟꯗꯨ ꯅꯤꯡꯊꯤꯖꯅ ꯌꯦꯞꯁꯤꯜꯂꯕ ꯃꯇꯨꯡꯗ ꯃꯥ ꯃꯌꯨꯝꯗꯒꯤ ꯊꯣꯛꯂꯛꯏ꯫ ꯃꯈ꯭ꯋꯥꯡꯗ ꯈ꯭ꯋꯥꯡꯆꯦꯠ ꯑꯃ ꯀꯟꯅ ꯂꯥꯛꯏ, ꯀꯣꯛꯇ ꯀꯣꯛꯆꯦꯠ ꯑꯃꯁꯨ ꯌꯦꯠꯂꯤ꯫ ꯃꯥ ꯃꯐꯝꯗꯨ ꯌꯧꯅꯕ ꯄꯔꯞ ꯄꯔꯞ ꯂꯥꯛꯏ꯫ ꯃꯥꯅ ꯃꯐꯝꯗꯨ ꯌꯧꯔꯛꯄꯗ ꯃꯤ ꯑꯃꯠꯇ ꯂꯩꯔꯝꯗꯦ꯫ ꯏꯟꯗꯨ ꯐꯠ ꯄꯥꯟꯈꯠꯇꯨꯅ ꯊꯥꯔꯝꯃꯤ꯫ ꯑꯍꯥꯟꯕ ꯍꯦꯛ ꯁꯣꯟꯕꯗꯗꯤ ꯂꯛꯇ ꯂꯛꯇꯧꯁꯨ ꯃꯥꯜꯂꯨꯕꯅꯤ, ꯑꯗꯨꯕꯨ ꯀꯔꯤꯒꯨꯝꯕ ꯑꯃꯠꯇ ꯂꯛꯇꯦ꯫ ꯂꯛꯇ꯭ꯔꯕꯁꯨ ꯀꯔꯤꯁꯨ ꯊꯣꯏꯅ ꯍꯦꯟꯅ ꯈꯜꯂꯨꯗꯦ꯫ ꯁꯣꯏꯗꯅ ꯂꯛꯈꯤꯅꯤ ꯍꯥꯏꯕꯒꯤ ꯑꯁꯥꯗꯤ ꯄꯨꯛꯅꯤꯡꯗ ꯈꯟꯗꯨꯅ ꯂꯩꯔꯝꯃꯤ꯫ ꯁꯨꯝ ꯍꯟꯖꯤꯟ ꯍꯟꯖꯤꯟ ꯁꯣꯜꯂꯝꯃꯤ, ꯑꯗꯨꯕꯨ ꯂꯛꯄ ꯀꯧꯕ ꯂꯩꯇ꯭ꯔꯦ꯫ "ꯑꯁ, ꯑꯉꯥꯡꯁꯨ ꯍꯧꯔꯝꯂꯅꯤ ꯇꯧꯔꯤꯁꯦ꯫ ꯑꯩꯁꯦ ꯑꯉꯥꯎꯕꯤ ꯇꯥꯔꯗꯣꯏꯔꯥ ꯇꯧꯔꯤꯁꯤꯕꯣ? ꯃꯪꯒꯤ ꯋꯥꯕꯨ ꯊꯑꯣꯏꯅ ꯊꯥꯖꯗꯨꯅ ꯂꯥꯛꯂꯤꯁꯤꯕꯣ? ꯍꯥ, ꯀꯥꯍꯧꯕꯅ ꯐꯔꯗ꯭ꯔꯅꯦ ꯑꯩꯕꯣ? ꯑꯉꯥꯡꯁꯨ ꯀꯞꯄꯅ ꯂꯣꯏꯔꯝꯂꯅꯤ ꯇꯧꯔꯤꯁꯦ꯫ ꯅꯨꯃꯤꯠꯁꯤꯁꯨ ꯄꯨꯡꯇꯥ ꯇꯥꯔꯦ꯫" ꯑꯁꯤ ꯈꯟꯅ ꯃꯥ ꯑꯃꯨꯔꯛ ꯑꯅꯤꯔꯛ ꯑꯃꯨꯛꯀꯁꯨ ꯁꯣꯜꯂꯤ, ꯑꯗꯨꯕꯨ ꯂꯛꯄ ꯀꯧꯕ ꯃꯔꯩꯗ꯭ꯔꯦ꯫ ꯅꯥꯀꯟꯗꯒꯤ ꯏꯕꯦꯌꯥꯏꯅ ꯐꯠ ꯀꯧꯔꯛꯏ, "ꯊꯝꯕꯥꯜ, ꯀꯔꯤ ꯐꯥꯔꯤꯒꯦꯅꯦ ꯅꯪꯕꯣ? ꯅꯨꯃꯤꯠꯅ ꯑꯥ ꯌꯧꯈ꯭ꯔꯦ꯫ ꯅꯪ ꯀꯥꯔꯛꯇ꯭ꯔꯤ ꯃꯥꯜꯂꯦꯅ ꯀꯧꯕ ꯂꯥꯛꯏꯅꯤꯅꯦ ꯑꯩꯁꯦ꯫" ꯏꯕꯦꯌꯥꯏ ꯂꯥꯛꯄ ꯎꯕꯗ ꯊꯝꯕꯥꯜꯗꯣ ꯏꯍꯩ ꯍꯩꯅꯕ ꯑꯣꯏꯗ꯭ꯔꯦ꯫ "ꯑꯁ, ꯑꯁꯤꯅ ꯀꯩꯗꯧ ꯂꯥꯛꯏꯅꯣ ꯇꯧꯔꯤꯁꯤꯕꯣ? ꯀꯥꯍꯧꯕꯅ ꯐꯔꯅꯤ꯫ ꯑꯣꯏꯔꯣꯏ ꯄꯥꯔꯣꯏꯗꯕ ꯊꯕꯛꯅꯤ ꯑꯩꯅ ꯇꯧꯔꯤꯁꯦ꯫ ꯅꯪꯅ ꯉꯁꯥꯏꯗꯒꯤ ꯏꯟꯁꯣꯜꯂꯤꯁꯤꯕꯨ ꯀꯔꯤ ꯐꯥꯔꯒꯦ ꯋꯥꯅꯤ?" ꯊꯝꯕꯥꯜꯗꯣ ꯐꯥꯏ ꯐꯥꯗꯦ ꯍꯥꯏꯕꯗꯣ ꯀꯔꯤꯁꯨ ꯈꯨꯝꯂꯨꯗ꯭ꯔꯦ꯫ ꯋꯥ ꯊꯩꯗꯣꯛꯑꯒ, "ꯀꯥꯔꯗꯣꯏꯅꯤ ꯏꯗꯣꯝꯆꯥ꯫" ꯊꯝꯕꯥꯜꯗꯣ ꯁꯥꯎꯅꯤꯡꯕꯅ ꯂꯣꯏꯔꯦ꯫ ꯉꯔꯥꯡ ꯃꯃꯪꯗ ꯂꯥꯛꯂꯝꯕ ꯑꯍꯜꯗꯨꯒꯤ ꯁꯛꯇꯝꯗꯨ ꯅꯤꯡꯁꯤꯡꯗꯨꯅ ꯈꯪꯁꯥꯎ ꯁꯥꯎꯅꯤꯡꯏ꯫ ꯃꯈꯨꯠꯇ ꯄꯥꯏꯔꯤꯕ ꯏꯟꯊꯧꯔꯤꯗꯨ ꯐꯠ ꯊꯥꯗꯣꯛꯑꯒ, "ꯏꯗꯣꯝꯆꯥ, ꯆꯠꯁꯤꯜꯂꯛꯑꯣ꯫" "ꯉꯥꯏꯈꯣꯅꯦ ꯅꯪꯕꯣ, ꯏꯟꯁꯤꯗꯤ ꯀꯝꯗꯧꯕ?" "ꯂꯩꯖꯍꯧꯔꯅꯤ ꯏꯗꯣꯝꯆꯥ, ꯏꯗꯣꯝꯆꯥꯒꯤ ꯏꯟꯁꯦ ꯑꯩ ꯄꯩꯁꯥ ꯍꯟꯖꯤꯜꯂꯒꯦ꯫" ꯑꯁꯤ ꯍꯥꯏꯗꯨꯅ ꯊꯝꯕꯥꯜꯗꯣ ꯆꯠꯄ ꯍꯧꯈ꯭ꯔꯦ꯫ ꯏꯕꯦꯌꯥꯏꯗꯣ ꯊꯝꯕꯥꯜꯕꯨ ꯇꯨꯡ ꯏꯟꯗꯨꯅ ꯂꯥꯛꯀꯦ ꯇꯧꯏ꯫ ꯑꯗꯨꯕꯨ ꯏꯟꯗꯨ ꯑꯗꯨꯝ ꯍꯨꯟꯗꯣꯛꯑꯝꯕꯗꯨ ꯄꯥꯝꯃꯨꯗꯨꯅ ꯍꯧꯒꯠꯂꯒ ꯄꯨꯈ꯭ꯔꯒꯦ ꯈꯟꯗꯨꯅ ꯐꯠ ꯁꯣꯟꯀꯠꯂꯨꯕꯅꯤ꯫ ꯃꯈꯨꯝꯁꯨ ꯐꯖꯅ ꯈꯨꯝꯕ ꯆꯐꯨ ꯑꯃ ꯐꯠꯂꯛꯏ꯫ ꯃꯥꯗꯤ ꯃꯗꯨ ꯎꯕꯗ ꯉꯛꯇꯨꯅ ꯐꯠ ꯂꯧꯁꯤꯜꯂꯒ ꯏꯟꯗꯨ ꯐꯠ ꯑꯃꯨꯛ ꯊꯥꯔꯕ ꯃꯇꯨꯡꯗ ꯀꯔꯤꯅꯣ ꯍꯥꯏꯅ ꯆꯐꯨ ꯍꯥꯡꯗꯨꯅ ꯌꯦꯡꯂꯨꯕꯗꯗꯤ ꯁꯅꯥꯅ ꯄꯤꯛ ꯊꯟꯅ ꯌꯥꯎꯕ ꯆꯐꯨ ꯑꯃ ꯑꯣꯏꯔꯝꯃꯤ꯫ ꯃꯗꯨ ꯎꯕꯗ ꯏꯕꯦꯌꯥꯏ ꯉꯛꯅ ꯏꯟꯗꯨ ꯐꯠ ꯍꯧꯒꯠꯂꯕ ꯃꯇꯨꯡꯗ ꯅꯤꯡꯊꯤꯅ ꯂꯧꯊꯣꯛꯇꯨꯅ ꯌꯨꯝꯗ ꯄꯨꯈꯠꯂꯛꯑꯝꯃꯤ꯫ ꯏꯕꯦꯌꯥꯏꯅ ꯀꯣꯟꯊꯣꯡ ꯌꯧꯔꯛꯄꯗ ꯊꯝꯕꯥꯜꯗꯨ ꯁꯨꯃꯥꯡꯗ ꯃꯈꯣꯡ ꯃꯈꯨꯠ ꯍꯥꯝꯗꯨꯅ ꯂꯩꯔꯝꯃꯤ꯫ ꯏꯃꯨꯡ ꯐꯥꯎ ꯆꯪꯂꯝꯗ꯭ꯔꯤ꯫ ꯀꯂꯛꯁꯅꯨ ꯍꯥꯏꯕꯒꯤ ꯃꯇꯥꯒꯨꯝꯅ ꯏꯕꯦꯌꯥꯏꯁꯨ ꯊꯝꯕꯥꯜꯕꯨ ꯀꯧꯗꯨꯅ, "ꯊꯝꯕꯥꯜ! ꯊꯝꯕꯥꯜ, ꯅꯪꯕꯨ ꯇꯥꯕ꯭ꯔꯅꯦ?" ꯊꯝꯕꯥꯜꯗꯣ ꯁꯥꯎꯅꯤꯡꯕꯅꯗꯤ ꯂꯣꯏꯔꯕꯅꯤ ꯉꯁꯤꯒꯤ ꯅꯨꯃꯤꯠꯁꯦ꯫ ꯑꯗꯨꯕꯨ ꯑꯁꯥꯎꯕ ꯐꯥꯖꯤꯟꯗꯨꯅ, "ꯀꯩ ꯍꯥꯏꯒꯦ ꯏꯗꯣꯝꯆꯥ?" "ꯅꯪꯅ ꯍꯦꯛ ꯀꯥꯈꯤꯕꯒ ꯇꯨ, ꯁꯤꯒꯤ ꯆꯐꯨꯁꯦ ꯂꯛꯂꯤꯅꯦ꯫" ꯋꯥꯍꯩꯗꯨ ꯈꯛ ꯍꯥꯏꯔꯝꯂꯒ ꯏꯕꯦꯌꯥꯏꯗꯣ ꯏꯃꯨꯡꯗ ꯐꯠ ꯆꯪꯈꯤ꯫ ꯊꯝꯕꯥꯜ ꯃꯇꯣꯝꯇ ꯄꯣꯔꯣ ꯄꯣꯔꯣ ꯑꯃꯨꯛ ꯆꯥꯛꯏ, ꯀꯩꯒꯤ ꯑꯁꯨꯛ ꯉꯥꯏ ꯉꯝꯗꯕꯅꯣ ꯍꯥꯏꯅ꯫ ꯍꯧꯖꯤꯛꯇꯤ ꯃꯤꯒꯤ ꯈꯨꯠꯇ ꯂꯩꯈ꯭ꯔꯕꯅꯤꯅ ꯀꯔꯝꯅ ꯂꯧꯒꯦ ꯍꯥꯏꯔꯨꯅꯤ? "ꯑꯁ, ꯑꯩꯁꯦ ꯑꯣꯟꯊꯣꯛꯅ ꯉꯥꯏ ꯉꯝꯈꯤꯗ꯭ꯔꯦ ꯇꯧꯔꯤꯁꯦ꯫ ꯑꯁ, ꯀꯌꯥꯗ ꯄꯪꯂꯤꯕꯅꯣ ꯑꯩꯁꯦ꯫ ꯋꯥꯈꯜ ꯊꯦꯠꯃꯟꯈ꯭ꯔꯦ ꯑꯩ꯫" ꯑꯁꯤ ꯈꯟꯅ ꯃꯥ ꯃꯥꯡꯒꯣꯟꯗ ꯐꯠ ꯀꯥꯔꯛꯇꯨꯅ ꯏꯃꯨꯡꯗ ꯆꯪꯒꯦ ꯇꯧꯕꯗ, ꯃꯥꯅ ꯉꯁꯥꯏ ꯂꯣꯟꯗꯨꯅ ꯊꯝꯂꯝꯕ ꯊꯣꯡꯗꯨ ꯍꯧꯖꯤꯛꯇꯤ ꯃꯌꯥ ꯈꯔ ꯀꯥꯗꯨꯅ ꯂꯩꯔꯝꯃꯤ꯫ ꯃꯗꯨ ꯍꯦꯛ ꯎꯕꯒ ꯊꯝꯕꯥꯜ ꯏꯃꯨꯡꯗ ꯐꯠ ꯆꯪꯁꯤꯜꯂꯤ꯫ ꯐꯃꯨꯡꯗ ꯁꯨꯝꯗꯨꯅ ꯊꯝꯂꯝꯕ ꯃꯆꯥꯅꯨꯄꯥꯗꯣ ꯂꯩꯔꯝꯗ꯭ꯔꯦ꯫ ꯊꯝꯕꯥꯜ ꯀꯣꯛꯆꯥꯎꯕꯤ ꯕꯪ ꯀꯥꯏ꯫ ꯀꯥꯡꯈꯗꯒ ꯑꯣꯟꯊꯕ꯭ꯔꯥ ꯍꯥꯏꯅ ꯌꯦꯡꯉꯤ, ꯑꯗꯨꯁꯨ ꯑꯣꯟꯊꯔꯝꯗ꯭ꯔꯦ꯫ ꯃꯥꯒꯤ ꯀꯥꯒꯤ ꯑꯀꯣꯏꯕꯗꯣ ꯀꯣꯏꯊꯤ ꯊꯤꯔꯦ, ꯑꯗꯨꯕꯨ ꯃꯆꯥꯅꯨꯄꯥꯗꯣ ꯃꯥꯒꯤ ꯀꯥꯗ ꯂꯩꯔꯝꯗ꯭ꯔꯦ꯫ ꯊꯝꯕꯥꯜ ꯁꯣꯔ ꯃꯄꯤ ꯍꯣꯟꯗꯨꯅ ꯏꯕꯦꯌꯥꯏꯒꯤ ꯌꯨꯝꯗ ꯆꯪꯉꯛꯇꯨꯅ ꯑꯉꯥꯡ ꯂꯩꯕ꯭ꯔꯥ ꯍꯪꯂꯝꯃꯤ꯫ "ꯊꯝꯕꯥꯜ, ꯅꯪꯅ ꯆꯠꯂꯝꯗꯥꯏꯗ ꯑꯩꯈꯣꯏꯗ ꯁꯤꯟꯅꯔꯝꯕꯁꯨ ꯅꯠꯇꯦ꯫ ꯑꯩꯈꯣꯏ ꯅꯪꯒꯤ ꯅꯆꯥ ꯏꯃꯨꯡꯗ ꯂꯩ ꯐꯥꯎ ꯈꯪꯗꯦꯅꯦ꯫" ꯏꯅꯥꯎ ꯂꯩꯍꯥꯎꯗꯤ ꯀꯗꯥꯏꯗ ꯂꯩꯒꯦ?" ꯏꯕꯦꯌꯥꯏꯅ ꯂꯩꯍꯥꯎꯕꯨ ꯀꯧꯊꯣꯛꯂꯝꯃꯤ꯫ ꯂꯩꯍꯥꯎꯁꯨ ꯍꯀꯥꯝ ꯋꯥ ꯋꯥ ꯆꯟꯗꯨꯅ ꯊꯣꯛꯂꯛꯏ꯫ ꯑꯉꯥꯡ ꯍꯪꯂꯨꯕ꯭ꯔꯥꯕꯨ ꯏꯕꯦꯌꯥꯏꯗ ꯑꯣꯟꯁꯤꯟꯗꯨꯅ ꯁꯥꯎꯔꯛꯏ꯫ "ꯏꯃꯥ, ꯅꯪ ꯉꯥꯎꯔꯛꯀꯅꯨꯀꯣ꯫ ꯏꯁꯥ ꯅꯨꯡꯉꯥꯏꯇꯗꯅ ꯆꯥꯛ ꯏꯁꯤꯡ ꯆꯥꯗꯈꯤ ꯂꯩꯔꯤꯕ ꯑꯩꯉꯣꯟꯗ ꯀꯅꯥꯏ ꯑꯉꯥꯡꯅꯣ? ꯆꯠꯂꯣ ꯑꯥꯗ!" ꯋꯥꯍꯩ ꯈꯔꯗꯨ ꯍꯥꯏꯔꯝꯂꯒ ꯂꯩꯍꯥꯎ ꯃꯥꯒꯤ ꯀꯥꯗ ꯆꯪꯈꯤꯔꯝꯃꯤ꯫ ꯊꯝꯕꯥꯜꯗꯣ ꯆꯤꯡꯅꯃꯟꯗꯨꯅ ꯂꯩꯍꯥꯎꯒꯤ ꯇꯨꯡ ꯏꯟꯗꯨꯅ ꯂꯩꯍꯥꯎꯒꯤ ꯀꯥꯗ ꯆꯪꯈꯤꯔꯝꯃꯤ꯫ ꯃꯆꯥꯒꯤ ꯃꯌꯥꯏꯁꯦ ꯀꯟꯕꯖꯥꯠꯅꯤ꯫ ꯃꯤꯅ ꯈꯪꯗꯦ ꯍꯥꯏꯔꯃꯛꯇꯗ ꯇꯨꯡ ꯏꯟꯗꯨꯅ ꯑꯗꯨꯝ ꯆꯪꯂꯤꯕꯅꯤ꯫ ꯑꯗꯨꯕꯨ ꯌꯨꯝꯗꯨꯗ ꯁꯦꯡꯅ ꯂꯩꯇ꯭ꯔꯦ ꯈꯪꯂꯦ꯫ ꯊꯝꯕꯥꯜ ꯈꯪꯍꯧꯗ ꯃꯄꯤ ꯆꯗꯨꯝ ꯆꯗꯨꯝ ꯇꯥꯗꯨꯅ ꯏꯕꯦꯌꯥꯏꯒꯤ ꯏꯃꯨꯡꯗꯒꯤ ꯊꯣꯛꯂꯛꯏ꯫ ꯃꯌꯨꯝꯗ ꯆꯪꯕꯒꯤ ꯃꯍꯨꯠꯇ ꯀꯣꯟꯊꯣꯡꯗ ꯊꯣꯛꯂꯛꯇꯨꯅ ꯑꯉꯥꯎꯕꯤ ꯑꯃꯒꯨꯝ ꯉꯥꯎꯆꯠꯅꯈ꯭ꯔꯦ꯫ ꯀꯅꯥꯅꯁꯨ ꯉꯥꯎꯆꯠꯅꯔꯣꯏ꯫ ꯃꯆꯥꯒꯤ ꯑꯁꯥꯗ ꯍꯤꯡꯂꯝꯕ ꯃꯍꯥꯛꯅ ꯍꯧꯖꯤꯛꯇꯤ ꯀꯅꯥꯒꯤ ꯑꯁꯥꯗ ꯍꯤꯡꯂꯨꯅꯤ? ꯊꯝꯕꯥꯜꯅ ꯉꯥꯎꯆꯠꯅꯕ ꯎꯔꯒ ꯅꯨꯡꯉꯥꯏꯇꯕ ꯈꯖꯤꯛꯇ ꯄꯣꯛꯇꯕ ꯃꯈꯩ ꯏꯕꯦꯌꯥꯏꯒ ꯃꯃꯧ ꯅꯨꯄꯤꯒꯗꯤ ꯅꯨꯡꯉꯥꯏꯕꯒꯤ ꯄꯟꯈꯩ ꯂꯣꯏꯔꯦ꯫ "ꯍꯥꯏ, ꯇꯥꯕ꯭ꯔꯅꯦ ꯂꯩꯍꯥꯎ ꯅꯪꯕꯣ? ꯑꯉꯥꯡꯗꯣ ꯐꯖꯅ ꯁꯦꯟꯅꯔꯝꯕ꯭ꯔꯥ ꯅꯅꯝꯃꯗ?" "ꯁꯦꯟꯅꯔꯝꯃꯦ ꯏꯃꯥ꯫ ꯍꯧꯖꯤꯛꯇꯤ ꯑꯩꯒꯤ ꯑꯣꯏꯔꯗꯧꯅꯦ ꯑꯉꯥꯡꯁꯦ꯫" "ꯑꯣꯏꯔꯗꯧꯅꯤ, ꯏꯃꯧꯒꯤ ꯑꯣꯏꯔꯗꯧꯅꯤ꯫ ꯊꯝꯕꯥꯜꯗꯤ ꯑꯉꯥꯎꯕꯤ ꯑꯣꯟꯈ꯭ꯔꯦ꯫ ꯇꯨ, ꯁꯤ ꯀꯩꯅꯣ ꯈꯪꯕ꯭ꯔꯣ?" ꯑꯁꯤ ꯍꯥꯏꯗꯨꯅ ꯁꯅꯥ ꯉꯥꯛꯇ ꯌꯥꯎꯕ ꯆꯐꯨꯗꯨ ꯃꯃꯧ ꯅꯨꯄꯤꯗ ꯌꯦꯡꯍꯜꯂꯝꯃꯤ꯫ ꯃꯗꯨ ꯎꯕꯗꯅ ꯍꯦꯟꯅ ꯍꯔꯥꯎꯕꯅ ꯂꯣꯏꯈ꯭ꯔꯦ ꯂꯩꯍꯥꯎꯗꯣ꯫ ꯊꯝꯕꯥꯜꯗꯤ ꯑꯗꯨꯃꯛ ꯉꯥꯎꯆꯠꯅꯈ꯭ꯔꯦ꯫ ꯃꯍꯥꯛꯅ ꯀꯅꯥꯗ ꯍꯪꯉꯒ, ꯀꯗꯥꯏꯗ ꯊꯤꯔꯒ ꯃꯆꯥꯕꯨ ꯐꯪꯒꯅꯤ ꯍꯥꯏꯕꯁꯨ ꯈꯪꯗ꯭ꯔꯦ꯫ ꯈꯣꯡꯅ ꯄꯨꯕ ꯂꯝꯕꯤꯗ ꯆꯠꯂꯤ ꯃꯥꯁꯨ, ꯂꯦꯞꯄ ꯅꯥꯏꯗ ꯑꯉꯥꯎꯕꯤ ꯑꯃꯒꯨꯝ꯫